ꯑꯃꯨꯛꯇꯪ ꯅꯥꯀꯟ ꯅꯥꯀꯟ ꯅꯥꯝ ꯅꯥꯝ ꯅꯥꯝ꯫ ꯀꯛꯊꯠꯂꯣ, ꯀꯩꯁꯨ ꯀꯥꯏꯗꯦ꯫ ꯅꯥꯝ ꯌꯥꯔꯦ ꯅꯥꯝ ꯀꯩꯅꯣ꯫ ꯀꯛꯊꯠ ꯂꯣꯏꯔꯦ, ꯉꯥꯏꯈꯣ, ꯀꯩꯅꯣ꯫ ꯅꯦ, ꯈ꯭ꯋꯥꯏꯗꯒꯤ ꯄꯥꯝꯖꯕ ꯏꯁꯩꯗꯤ ꯈꯝꯕꯟ ꯆꯥꯎꯕꯤ ꯈꯟꯗꯨꯅ ꯍꯥꯏꯕ꯭ꯔꯥ ꯀꯩꯅꯣ꯫ Three, GO. ꯈꯝꯕꯟ ꯆꯥꯎꯕꯤ ꯍꯥꯏꯗꯨꯅ꯫ ꯈꯨꯔꯨꯝꯖꯔꯤ ꯃꯌꯥꯝ꯫ ꯉꯁꯤꯗꯤ ꯑꯩꯈꯣꯏ ꯃꯥ ꯌꯥꯎꯔꯒ ꯃꯨꯛꯕꯥꯡ ꯃꯆꯥ ꯑꯃ ꯇꯧꯖꯔꯛꯀꯦ, ꯃꯥꯗꯔꯁ ꯗꯦꯒꯤ ꯁ꯭ꯄꯦꯁꯦꯜ ꯑꯣꯏꯅ꯫ ꯑꯗꯣ ꯃꯥꯗꯔꯁ ꯗꯦꯒꯤ ꯅꯨꯃꯤꯠꯇꯗꯤ ꯊꯥꯒꯠꯆꯕ ꯉꯝꯖꯔꯔꯣꯏ, ꯀꯩꯒꯤꯅꯣ ꯍꯥꯏꯕꯗ ꯑꯩꯗꯣ ꯀꯣꯂꯦꯖ ꯑꯃ ꯑꯃ ꯆꯠꯀꯗꯧꯕ ꯑꯣꯏꯕꯅꯤꯅ ꯈꯤꯇꯪ ꯊꯦꯡꯅ ꯊꯥꯒꯠꯆꯔꯛꯑꯅꯤ꯫ ꯑꯗꯨꯗꯣ ꯍꯧꯖꯤꯛ ꯀꯦꯛꯁꯦ ꯑꯩꯈꯣꯏ ꯀꯛꯄ ꯍꯧꯖꯔꯛꯑꯒꯦ꯫ ꯌꯥꯔꯕ? ꯁꯤꯁꯦ ꯌꯥꯔꯅꯤ꯫ ꯀꯦꯛꯁꯦ ꯀꯛꯄ ꯍꯧꯔꯁꯤ ꯃꯩꯈꯦꯠꯀ꯫ ꯁꯦ꯫ ꯃꯃꯤꯅ ꯁꯤ ꯄꯥꯏꯔꯣ꯫ ꯑꯅꯤ ꯑꯣꯏꯅ ꯄꯥꯏꯍꯜꯂꯁꯤꯗꯅ꯫ ꯑꯃꯨꯛꯇꯗ ꯅꯥꯀꯟ ꯅꯥꯀꯟ ꯀꯛꯍꯟꯁꯦ ꯍꯥꯏꯔꯣ? ꯑꯃꯨꯛꯇꯪ ꯅꯥꯀꯟ ꯅꯥꯀꯟ ꯅꯥꯝ ꯅꯥꯝ ꯅꯥꯝ꯫ ꯀꯛꯊꯠꯂꯣ, ꯀꯩꯁꯨ ꯀꯥꯏꯗꯦ꯫ ꯅꯥꯝ ꯌꯥꯔꯦ ꯅꯥꯝ ꯀꯩꯅꯣ꯫ ꯀꯛꯊꯠ ꯂꯣꯏꯔꯦ꯫ ꯉꯥꯏꯈꯣ, ꯀꯦꯟꯗꯜ ꯆꯨꯈꯠꯂꯣ꯫ ꯍꯣꯏ, ꯀꯦꯟꯗꯜꯁꯦ ꯑꯩꯈꯣꯏ ꯃꯥ, ꯑꯩ ꯑꯣꯏꯅ ꯆꯨꯔꯣꯔꯥ? ꯃꯣꯏꯅ ꯆꯨꯔꯣ ꯌꯥꯔꯦ, ꯑꯩ ꯆꯨꯔꯒꯦꯀꯣ꯫ ꯆꯞ ꯃꯥꯟꯅꯩ꯫ ꯐꯦꯟꯁꯨ ꯑꯃ ꯑꯃ ꯊꯥꯕꯅꯤꯅ ꯃꯩꯈꯦꯠꯁꯦ ꯃꯨꯠꯀꯦ ꯃꯨꯠꯀꯦ ꯇꯧꯋꯦ꯫ ꯀꯛꯊꯠꯂꯣ꯫ Happy Mother's Day, ꯃꯃꯥ꯫ Mother's Day, ꯃꯃꯥ꯫ ꯑꯦ, ꯈꯔ ꯆꯥꯎ ꯆꯥꯎ ꯀꯧ ꯑꯩꯗꯤ꯫ ꯈꯔ ꯆꯥꯎꯅ꯫ ꯈꯔ ꯆꯥꯎ ꯀꯧ꯫ ꯑꯣꯏꯅꯥꯝ ꯀꯧ, ꯌꯦꯡꯉꯨ, ꯀꯛꯊꯠꯂꯣ꯫ ꯍꯣꯏ, ꯑꯁ, ꯑꯣꯏꯅꯥꯒꯤ ꯌꯦꯅꯥ ꯀꯛꯄꯁꯦ꯫ ꯑꯗꯨꯒ ꯃꯉꯣꯟꯗ ꯑꯅꯤꯕꯤꯁꯦ ꯊꯣꯏꯅ, ꯃꯗꯨ ꯄꯥꯏꯔꯣ꯫ ꯑꯩꯅ ꯍꯥꯟꯅ ꯅꯤꯜꯂꯒꯦ꯫ ꯆꯥꯔꯣ꯫ ꯑꯅꯥ ꯑꯌꯦꯛ ꯌꯥꯎꯗꯕ, ꯑꯅꯥ ꯑꯌꯦꯛ ꯌꯥꯎꯗꯕ, ꯄꯨꯟꯁꯤ ꯅꯨꯡꯁꯥꯡꯕ ꯑꯣꯏꯖꯔꯣ꯫ ꯑꯗꯣ ꯃꯤꯗꯤ ꯕꯣꯔꯁꯦ ꯃꯃꯥꯅ ꯄꯤꯁꯜꯂꯦ, ꯑꯩꯈꯣꯏꯅ ꯄꯤꯁꯟꯃꯤꯅꯦ꯫ ꯃꯃꯤꯅ ꯑꯣꯏꯅ ꯄꯤꯕꯤꯔꯣ, ꯑꯗꯨ ꯁꯤ ꯏꯜꯂꯒ꯫ ꯌꯥꯔꯦ, ꯌꯥꯔꯦ꯫ ꯑꯩꯈꯣꯏꯗꯤ ꯏꯟꯗ꯭ꯔꯁꯨ ꯌꯥꯅꯤꯗ꯫ ꯍꯣꯏ, ꯃꯃꯤꯗꯨ ꯑꯩꯈꯣꯏꯗꯤ ꯃꯃꯥ ꯑꯣꯏꯗ꯭ꯔꯤꯕꯅꯤꯅ ꯏꯟꯗ꯭ꯔꯁꯨ ꯌꯥꯅꯤꯕ꯫ ꯑꯗꯨꯁꯨ ꯏꯜꯂꯔꯣꯏꯁꯦ ꯍꯥꯏꯔꯣ? ꯏꯜꯂꯔꯣꯏ ꯇꯣꯛꯑꯣꯗ꯫ ꯍꯣꯔꯦꯟ ꯀꯣꯟꯅ ꯆꯥꯕꯗ ꯍꯣꯠꯅꯔꯒꯦ꯫ ꯏꯜꯂꯁꯤ, ꯏꯜꯂꯁꯤ꯫ ꯏꯜꯂꯁꯤ ꯍꯥꯏꯔꯣ? ꯍꯣꯏ, ꯏꯜꯂꯁꯤ꯫ ꯏꯟꯕꯤꯔꯣ, ꯏꯟꯕꯤꯔꯣ꯫ ꯆꯤꯆꯦ ꯍꯥꯟꯅ ꯏꯜꯂꯒꯦꯀꯣ꯫ ꯏꯜꯂꯣ, ꯏꯜꯂꯣ꯫ ꯌꯥꯝ ꯄꯤꯛꯑꯦ꯫ ꯕꯣꯔ ꯃꯆꯥ ꯑꯝꯇ ꯄꯤꯕꯤꯔꯝꯃꯨꯗꯅ꯫ ꯑꯩꯅ ꯄꯤꯈ꯭ꯔꯦ꯫ ꯅꯠꯇꯦ, ꯑꯣ, ꯃꯤꯅ ꯑꯃꯨꯛ ꯃꯃꯥꯅꯔꯣ? ꯄꯤꯍꯜꯂꯣ꯫ ꯄꯨꯟꯁꯤ ꯅꯨꯡꯁꯥꯡꯕ ꯑꯅꯥ ꯑꯌꯦꯛ ꯌꯥꯎꯗꯕ ꯅꯨꯡꯉꯥꯏ ꯌꯥꯏꯐꯅ ꯄꯥꯟꯕ꯫ ꯑꯣꯏꯖꯔꯒꯦ, ꯑꯣꯏꯖꯔꯒꯦ, ꯑꯣꯏꯖꯔꯒꯦ꯫ ꯄꯨꯟꯁꯤ ꯅꯨꯡꯁꯥꯡꯕ ꯑꯅꯥ ꯑꯌꯦꯛ ꯌꯥꯎꯗꯕ ꯅꯨꯡꯉꯥꯏ ꯌꯥꯏꯐꯅ ꯄꯥꯟꯕ꯫ ꯑꯣꯏꯖꯔꯒꯦ꯫ ꯑꯣꯏꯖꯔꯒꯦ, ꯑꯣꯏꯖꯔꯒꯦ꯫ ꯌꯥꯔꯦ, ꯀꯩꯁꯨ ꯀꯥꯏꯗꯦ꯫ ꯑꯗꯨꯗꯤ ꯆꯥꯕ ꯍꯧꯔꯁꯦ꯫ ꯀꯦꯛꯁꯦ ꯑꯗꯨꯝ ꯆꯥꯔꯁꯤꯔꯣ? ꯀꯛꯊꯠ ꯆꯥꯅꯤꯡꯗꯦ, ꯆꯥ ꯆꯥꯁꯦ꯫ ꯆꯥ ꯆꯥꯁꯦ꯫ ꯀꯦꯛꯁꯦ ꯂꯣꯏꯔꯛꯄꯗ ꯑꯣꯏꯅ ꯆꯥꯖꯔꯒꯦꯀꯣ ꯑꯗꯨꯗꯤ꯫ ꯑꯩꯈꯣꯏ ꯍꯧꯖꯤꯛ ꯆꯥꯕ ꯍꯧꯖꯔꯛꯑꯒꯦ꯫ ꯆꯥꯅꯕꯁꯦ ꯏꯃꯥꯡꯗ ꯀꯨꯏꯅ ꯊꯝꯕ ꯅꯨꯡꯉꯥꯏꯖꯗ꯭ꯔꯦ꯫ ꯃꯃꯥ, ꯆꯥ ꯍꯧꯔꯁꯤ, ꯆꯥ ꯍꯧꯔꯁꯤ꯫ ꯍꯣꯏ꯫ ꯏꯔꯣꯝꯕꯁꯦ ꯑꯩꯉꯣꯟꯗ ꯌꯥꯝ ꯍꯥꯞꯆꯤꯜꯂꯦ꯫ ꯁꯦ, ꯈꯔ ꯍꯥꯞꯄꯒꯦ ꯏꯔꯣꯝꯕꯁꯦ꯫ ꯆꯥꯔꯁꯤ꯫ ꯀꯣꯊꯔꯣ, ꯀꯣꯊꯔꯣ, ꯍꯥꯎ ꯍꯥꯎꯕ꯫ ꯆꯥꯛꯇꯣ ꯏꯔꯣꯝꯕ ꯀꯣꯊꯔꯣ, ꯆꯥꯛꯇꯣ꯫ ꯉꯥꯎꯖꯕꯈꯩ ꯆꯥꯔꯣ꯫ ꯏꯔꯣꯝꯕꯁꯨ ꯍꯥꯎꯋꯦ꯫ ꯏꯔꯣꯝꯕ ꯉꯥꯛꯇ ꯑꯅꯤ ꯍꯥꯞꯆꯤꯜꯂꯦꯅ, ꯑꯃꯁꯨ ꯍꯥꯞꯆꯤꯜꯂꯦ, ꯑꯃꯁꯨ ꯍꯥꯞꯆꯤꯜꯂꯦ꯫ ꯅꯪ ꯊꯣꯏꯅꯥꯎ ꯍꯤꯟꯖꯥꯡ ꯃꯍꯤꯗꯤ? ꯌꯥꯔꯅꯤ꯫ ꯉꯁꯤꯕꯨꯗꯤ ꯑꯩꯅ ꯊꯣꯡꯖꯗ꯭ꯔꯦꯀꯣ, ꯑꯩꯈꯣꯏ ꯃꯥꯅ ꯊꯣꯡꯉꯕꯅꯤ ꯏꯟꯖꯥꯡꯁꯦ꯫ ꯃꯥꯗꯔꯁ ꯗꯦ ꯑꯣꯏꯇꯥꯔꯒꯁꯨ꯫ ꯀꯣꯊꯔꯣ ꯃꯇꯨꯝ ꯃꯇꯨꯝ ꯊꯣꯡ ꯃꯌꯥꯝꯁꯦ꯫ ꯌꯥꯝꯅ ꯊꯨꯅ ꯆꯥꯒꯨꯝꯁꯤꯀꯣ꯫ ꯋꯥꯔꯤ ꯁꯥꯟꯅ ꯁꯥꯟꯅꯔꯒ ꯈꯗꯥꯡ ꯇꯧꯁꯤ꯫ ꯁꯤ ꯏꯔꯣꯝꯕꯁꯦ ꯑꯩꯅꯁꯨ ꯈ꯭ꯋꯥꯏ ꯄꯥꯝꯖꯕ ꯑꯣꯏꯕ꯫ ꯑꯩ ꯏꯟꯖꯥꯡꯗꯣ ꯁꯥꯗꯒꯤ ꯏꯔꯣꯝꯕꯅ ꯍꯦꯟꯅ ꯄꯥꯝꯃꯦ꯫ ꯑꯩꯗꯤ ꯃꯍꯤ ꯌꯥꯎꯗꯕ ꯑꯃ ꯄꯨꯔꯛꯑꯦ꯫ ꯇꯤꯜꯍꯧ꯫ ꯌꯦꯟ ꯃꯍꯤꯗꯣ ꯍꯥꯞꯄꯤꯔꯣ? ꯌꯥꯗ꯭ꯔꯥ? ꯌꯥꯅꯤ꯫ ꯌꯥꯅꯤ꯫ ꯀꯩꯅꯣꯗ꯫ ꯏꯔꯣꯝꯕꯅ ꯑꯗꯨꯝ ꯌꯥꯔꯗ꯭ꯔꯕ? ꯊꯕꯤꯁꯦ ꯑꯩꯉꯣꯟꯗ ꯂꯣꯏ ꯂꯩꯔꯦ꯫ ꯆꯥꯁꯤꯜꯂꯨ꯫ ꯅꯣꯏ ꯍꯦꯟꯖꯥꯡ ꯃꯍꯤ ꯍꯥꯞꯈꯤꯗ꯭ꯔꯣ ꯉꯁꯥꯏ? ꯍꯦꯟꯖꯥꯡ ꯃꯍꯤꯗꯣ ꯍꯥꯞꯇ꯭ꯔꯦ꯫ ꯃꯣꯔꯣꯛ ꯁꯥꯔꯅꯤꯅ꯫ ꯆꯉꯪꯒ ꯑꯗꯨꯝ ꯆꯥꯔꯁꯤꯔꯥꯅ꯫ ꯏꯁ, ꯑꯗꯨꯗꯤ ꯂꯣꯏꯅꯃꯛ ꯍꯨꯟꯒꯠꯂꯛꯇꯅ꯫ ꯃꯍꯤ ꯌꯥꯎꯗꯕꯁꯦ ꯆꯥꯕ ꯅꯨꯡꯉꯥꯏꯇꯦ꯫ ꯃꯍꯤꯗꯣ ꯑꯝꯇ ꯂꯥꯝꯕꯤꯔꯛꯀꯦꯔꯥ? ꯑꯩ ꯃꯍꯤ ꯉꯁꯥꯏꯅ ꯌꯥꯎꯗꯕꯁꯦ ꯃꯍꯤ ꯅꯨꯡꯉꯥꯏꯇꯦꯕ꯫ ꯌꯥꯎꯗꯕꯁꯦ ꯐꯨꯟꯕꯅꯦ ꯍꯥꯏꯗꯣ꯫ ꯃꯍꯤꯁꯦ ꯈꯔ ꯈꯔ ꯍꯥꯞꯄꯛꯀꯦꯀꯣ꯫ ꯑꯩꯗꯤ ꯌꯥꯝ ꯍꯥꯞꯄꯛꯀꯅꯨ ꯊꯣꯏꯅ꯫ ꯈꯖꯤꯛꯇ ꯍꯥꯞꯄꯛꯀꯦꯕ꯫ ꯏꯇꯩꯃ, ꯃꯃꯥꯒꯤꯁꯨ ꯌꯥꯝ ꯍꯥꯞꯄꯛꯀꯅꯨ꯫ ꯈꯤꯇꯪ ꯈꯤꯇꯪ ꯍꯥꯞꯄꯛꯀꯦ꯫ ꯃꯍꯤ ꯌꯥꯎꯗꯕꯁꯦ ꯆꯉꯪ ꯀꯩꯗꯣ ꯆꯥꯕꯁꯨ ꯌꯥꯗꯦꯕ꯫ ꯌꯥꯔꯕ? ꯑꯩꯕꯨꯗꯤ ꯃꯍꯤ ꯄꯥꯝꯖꯕꯅꯤꯅ ꯈꯔ ꯈꯔ ꯌꯥꯝ ꯇꯣꯠꯆꯔꯒꯦ ꯑꯩꯗꯤ꯫ ꯃꯌꯥꯝꯅ ꯋꯥꯁꯦ ꯆꯥꯔ ꯆꯥꯔꯒ ꯉꯥꯡꯕꯤꯔꯛꯀꯅꯨ ꯍꯥꯏꯔꯛꯄꯗꯩ ꯋꯥꯁꯨ ꯉꯥꯡꯖꯅꯤꯡꯗ꯭ꯔꯦ ꯍꯥꯏꯇꯥꯔꯦ꯫ ꯑꯗꯨꯅ ꯆꯥꯕꯗꯣ ꯑꯝꯇꯪ ꯃꯥꯏ ꯑꯣꯟꯁꯤꯟꯈꯤꯒꯦ꯫ ꯍꯥꯎꯋꯦ꯫ ꯃꯀꯨ ꯌꯥꯎꯕ꯭ꯔꯥ? ꯃꯀꯨꯔꯣ ꯌꯥꯎꯋꯦ꯫ ꯆꯥꯎꯋꯣ꯫ ꯀꯣꯕꯤꯁꯦ ꯍꯥꯞꯄꯤꯁꯦ꯫ ꯆꯦꯆꯦ ꯅꯪ ꯆꯥꯔꯣꯏꯗ꯭ꯔꯥ? ꯍꯩꯅꯗꯦ꯫ ꯃꯍꯤ ꯌꯥꯝ ꯂꯩꯔꯤꯀꯣ, ꯃꯍꯤ ꯌꯥꯎꯗ꯭ꯔꯤꯖꯥꯠꯔꯣ? ꯑꯩꯁꯦ ꯐꯛꯂꯤ ꯐꯛꯂꯤ ꯂꯥꯎꯔꯤꯁꯦ ꯀꯩꯒꯤꯅꯣ? ꯀꯩꯒꯤꯅꯣ? ꯏꯔꯣꯟꯕꯗ ꯑꯣꯏꯖꯥꯠꯔꯣ? ꯏꯔꯣꯟꯕꯗ꯫ ꯑꯩ ꯃꯣꯔꯣꯛ ꯁꯥꯍꯟꯕꯗꯣ꯫ ꯃꯣꯔꯣꯛ ꯁꯥꯕꯗꯣ꯫ ꯑꯗꯨꯗꯤ ꯄꯨꯛ ꯅꯨꯡꯉꯥꯏꯔꯣꯏ, ꯃꯃꯥꯡ ꯁꯥꯍꯟꯕꯗꯣ꯫ ꯑꯣ꯫ ꯑꯗꯨ ꯃꯌꯥꯝ ꯃꯔꯛ ꯊꯠꯅ ꯋꯥ ꯑꯝꯇ ꯍꯥꯏꯖꯍꯧꯒꯦ꯫ ꯍꯣꯔꯦꯟ ꯂꯣꯏꯔꯛꯄꯒꯤꯀꯣ, ꯑꯗꯨꯋꯥꯏꯗꯨꯗ ꯑꯩꯈꯣꯏ ꯆꯦꯗꯀꯣ ꯏꯁꯩ ꯑꯝꯇꯪ ꯁꯛꯍꯟꯖꯔꯛꯀꯦ, ꯃꯥꯗꯔꯁ ꯗꯦꯒꯤ ꯁ꯭ꯄꯦꯁꯦꯜ ꯑꯣꯏꯅ꯫ ꯑꯩꯈꯣꯏ ꯆꯦ ꯌꯥꯏꯀꯣ? ꯃꯥꯗꯔꯁ ꯗꯦꯒꯤ ꯑꯩꯈꯣꯏ ꯃꯥꯅꯁꯨ ꯌꯥꯝ ꯐꯖꯕ ꯏꯁꯩ ꯑꯃ ꯈꯟꯕꯤꯌꯣ꯫ ꯑꯩꯈꯣꯏ ꯃꯥꯅꯁꯨ ꯌꯥꯝ ꯄꯥꯝꯖꯕ꯫ ꯍꯣꯔꯦꯟꯀꯣ ꯂꯣꯏꯔꯛꯄꯒꯤ ꯀꯦꯛ ꯆꯥꯕꯒꯤ ꯑꯗꯨꯗ ꯑꯣꯏꯅ ꯁꯛꯑꯁꯦ꯫ ꯃꯨꯛꯕꯥꯡ ꯇꯧꯕ ꯈꯨꯗꯤꯡ ꯏꯁꯩ ꯁꯛꯇꯣꯏꯔꯣ? ꯃꯌꯥꯝꯅꯁꯨ ꯐꯖꯩꯅ ꯍꯥꯏꯕꯤꯔꯛꯄꯅꯤꯅ ꯏꯁꯩꯗꯣ ꯑꯃꯃꯝꯗꯤ ꯑꯗꯨꯝ ꯍꯥꯞꯆꯔꯛꯀꯦꯀꯣ, ꯃꯨꯛꯕꯥꯡ ꯇꯧꯔꯒꯗꯤ꯫ ꯍꯥꯏꯗꯤ ꯃꯊꯪꯗꯁꯨ ꯀꯟꯇꯦꯟ ꯑꯃ ꯁꯦꯝꯕ ꯃꯇꯝꯗ ꯏꯁꯩꯒꯤ ꯉꯥꯛꯇ ꯁꯦꯝꯕꯗꯣ ꯁꯦꯝꯖꯔꯛꯀꯦ꯫ ꯍꯥꯏꯗꯤ ꯃꯌꯥꯝꯅ ꯁꯦꯝꯕꯤꯔꯣꯅ ꯍꯥꯏꯕꯤꯔꯛꯑꯒꯗꯤꯀꯣ, ꯏꯁꯩꯒꯤ ꯉꯥꯛꯇ ꯑꯣꯏꯕ ꯀꯟꯇꯦꯟ ꯑꯣꯏꯗꯣ ꯁꯦꯝꯖꯔꯛꯀꯦ ꯑꯗꯨꯃꯥꯏꯅ꯫ ꯑꯩꯅ ꯆꯤꯟꯐꯥ ꯄꯨꯕ ꯏꯁꯩꯗꯤ ꯈꯜꯍꯧꯋꯦ꯫ ꯃꯃꯥꯅ ꯈ꯭ꯋꯥꯏꯗꯒꯤ ꯄꯥꯝꯖꯕ ꯑꯃ꯫ ꯍꯣꯏ, ꯑꯗꯨ ꯍꯣꯔꯦꯟ ꯑꯣꯏꯅ ꯍꯥꯏꯅꯔꯁꯦ ꯍꯣꯔꯦꯟ꯫ ꯌꯥꯏ꯫ ꯍꯣꯔꯦꯟ, ꯍꯥꯏꯗꯤ ꯆꯥꯛ ꯆꯥꯔꯤꯀꯥꯟꯗ ꯑꯃꯨꯛ ꯁꯛꯆꯟꯕꯗꯣ ꯃꯤꯅ ꯑꯃꯨꯛ ꯀꯩꯀꯩ ꯍꯥꯏꯔꯛꯀꯅꯦꯕ꯫ ꯆꯥꯛ ꯆꯥꯔꯤꯀꯥꯟꯗ ꯏꯁꯩ ꯑꯃꯨꯛ ꯁꯛꯑꯦ꯫ ꯁꯛꯄꯗꯣ ꯅꯨꯡꯉꯥꯏꯕ ꯁꯛꯑꯦꯌꯦ꯫ ꯑꯗꯨꯅꯦ ꯍꯥꯏꯁꯦ꯫ ꯑꯗꯨ ꯃꯃꯥꯡꯗ ꯂꯣꯏꯔꯀꯥꯟꯗ ꯑꯩꯈꯣꯏ ꯍꯣꯔꯦꯟ꯫ ꯑꯩꯈꯣꯏ ꯃꯃꯥꯡ ꯁꯛꯈꯤꯕꯗꯣ ꯆꯥꯛ ꯆꯥꯔꯤꯀꯥꯟꯗ ꯁꯛꯇꯕꯅꯦ꯫ ꯁꯛꯇꯦ, ꯁꯛꯇꯦ, ꯑꯗꯨꯕꯨꯗꯤ ꯂꯣꯏꯔꯛꯄꯗ ꯁꯛꯄꯅꯦꯕ꯫ ꯁꯥꯇꯤꯟ꯫ ꯁꯥꯇꯤꯟ ꯅꯠꯇꯦ, ꯎꯌꯦꯟ ꯍꯥꯏꯌꯣ꯫ ꯎꯌꯦꯟ꯫ ꯑꯗꯣ ꯁꯨꯝ ꯄꯤꯛꯏꯉꯥꯏ ꯁꯥꯇꯤꯟ, ꯍꯣꯏ꯫ ꯁꯥꯇꯤꯟ ꯍꯥꯏꯅ ꯁꯨꯝ ꯍꯥꯏꯅꯈꯤꯕꯗꯣ꯫ ꯑꯉꯥꯡ ꯑꯣꯏꯔꯤꯀꯥꯟ ꯁꯥꯇꯤꯟ, ꯁꯥꯇꯤꯟ ꯆꯠꯅꯈꯤꯕꯩꯀꯣ꯫ ꯃꯥꯅꯦ꯫ ꯂꯥꯏꯔꯤꯛꯇꯣꯟꯗ ꯑꯗꯨꯝ ꯄꯛ ꯂꯩꯕꯗꯣ꯫ ꯃꯥꯅꯦ꯫ ꯉꯥꯗꯔꯒ ꯃꯃꯥꯁꯦ ꯉꯝꯗ꯭ꯔꯦ, ꯉꯝꯗ꯭ꯔꯦ ꯆꯠꯂꯛꯄꯁꯤꯗ꯫ ꯉꯥꯏꯈꯣ꯫ ꯉꯥꯏꯈꯣ, ꯉꯥꯏꯈꯣ꯫ ꯃꯍꯤ ꯍꯩꯔꯛꯀꯦꯁꯦ꯫ ꯃꯍꯤ ꯑꯝꯇ ꯌꯥꯎꯗ꯭ꯔꯦ꯫ ꯈꯤꯇꯪ ꯈꯤꯇꯪ ꯍꯩꯔꯣ꯫ ꯆꯤꯆꯦꯗ ꯍꯥꯏꯕꯤꯌꯣ꯫ ꯍꯩꯕꯤꯒꯦ, ꯍꯩꯕꯤꯒꯦ꯫ ꯌꯥꯏ꯫ ꯃꯃꯥꯗꯨꯗ ꯍꯥꯏꯕ ꯌꯥꯔꯦ꯫ ꯏꯔꯣꯟꯕ ꯌꯥꯒꯗ꯭ꯔꯣ? ꯌꯥꯏ꯫ ꯃꯣꯏ ꯁꯤ ꯃꯀꯨꯁꯦ ꯂꯥꯝꯒꯦꯀꯣ꯫ ꯆꯥꯅꯤꯡꯕꯁꯨ꯫ ꯅꯣꯏ ꯆꯥꯎ꯫ ꯑꯩꯗꯤ ꯏꯔꯣꯝꯕꯗ ꯀꯣꯠꯂ ꯆꯥꯕꯁꯦ ꯃꯃꯥꯗꯤ ꯌꯥꯝ ꯄꯥꯝꯖꯩꯗꯅ꯫ ꯃꯥꯅꯦ꯫ ꯑꯗꯨꯅ ꯏꯔꯣꯝꯕ ꯐꯖꯅ ꯀꯣꯠꯂ ꯀꯣꯠꯂ ꯆꯥꯏ ꯃꯌꯥꯝꯁꯦ꯫ ꯁꯤꯗ ꯂꯩ꯫ ꯑꯩꯈꯣꯏ ꯃꯥꯒ ꯑꯩꯒꯁꯨ ꯌꯥꯝ ꯃꯥꯟꯅꯁꯦ꯫ ꯑꯩꯁꯨ ꯏꯔꯣꯝꯕꯁꯦ ꯌꯥꯝ ꯄꯥꯝꯃꯦꯕ꯫ ꯑꯩ ꯇꯣꯉꯥꯟ ꯇꯥꯔꯦ꯫ ꯏꯔꯣꯝꯕꯁꯦ ꯌꯥꯝ ꯍꯥꯎꯋꯦ ꯑꯩꯗꯤ꯫ ꯁꯥ ꯌꯥꯎꯗ꯭ꯔꯁꯨ ꯏꯔꯣꯝꯕ ꯌꯥꯎꯔꯗꯤ ꯌꯥꯔꯦ꯫ ꯏꯔꯣꯝꯕꯁꯦ ꯄꯥꯛ ꯌꯧꯗꯦ ꯑꯩꯉꯣꯟꯗ, ꯄꯥꯝꯕ ꯌꯧꯗꯕꯗꯣ꯫ ꯏꯔꯣꯝꯕ ꯍꯥꯏꯁꯤꯗꯤ ꯃꯣꯔꯣꯛ ꯁꯥꯏꯗꯅ꯫ ꯍꯣꯏ, ꯃꯣꯔꯣꯛꯀ ꯁꯥꯗꯒ ꯁꯥꯕ꯭ꯔꯀꯥꯟꯗ ꯑꯣꯏꯅ ꯏꯔꯣꯝꯕ ꯆꯥꯅꯕꯒꯤ ꯋꯥꯅꯦꯕ꯫ ꯑꯧ꯫ ꯑꯗꯨꯒꯨꯝꯕꯒꯤ ꯑꯣꯏꯅꯀꯣ꯫ ꯉꯁꯤ ꯆꯝꯐꯨꯠ ꯌꯥꯎꯍꯧꯗ꯭ꯔ ꯃꯥꯜꯂꯦ꯫ ꯆꯝꯐꯨꯠ ꯌꯥꯎꯗ꯭ꯔꯦ꯫ ꯑꯩꯁꯨ ꯑꯗꯨꯝ ꯋꯥꯠꯂꯦ ꯊꯝꯕꯗꯣ꯫ ꯅꯪ ꯏꯔꯣꯝꯕ ꯌꯥꯎꯔꯤꯔꯥ? ꯌꯥꯔꯦ, ꯌꯥꯔꯦ꯫ ꯃꯍꯤ ꯑꯝꯇ ꯌꯥꯎꯗꯦ꯫ ꯉꯥ ꯌꯥꯎꯗ꯭ꯔꯁꯨ ꯌꯥꯔꯦꯕ꯫ ꯑꯩꯗꯤ ꯆꯥꯛ ꯌꯥꯝ ꯆꯥꯔꯣꯏ꯫ ꯀꯩꯅꯣ ꯍꯥꯏꯕꯗ ꯀꯦꯛ ꯂꯩꯈꯤꯕꯗꯣ꯫ ꯃꯥꯅꯦ꯫ ꯃꯤꯠꯇꯣ꯫ ꯑꯁ, ꯍꯣꯔꯦꯟ ꯀꯦꯛ ꯑꯃꯨꯛ ꯆꯥꯗꯣꯏꯁꯦ꯫ ꯀꯦꯛ ꯅꯤꯡꯕꯨ ꯅꯤꯡꯁꯤꯡꯉꯨꯗꯦ꯫ ꯀꯦꯛ ꯑꯃꯨꯛ ꯆꯥꯗꯣꯏꯅꯦ ꯇꯧꯔꯤꯁꯦ꯫ ꯑꯩꯗꯤ ꯀꯦꯛ ꯌꯥꯝ ꯉꯥꯎꯖꯩꯕꯀꯣ꯫ ꯀꯦꯛꯁꯦ ꯑꯅꯤꯗꯨꯗ ꯑꯃꯗꯤ ꯊꯝꯈ꯭ꯔꯒꯦꯕꯀꯣ, ꯑꯗꯨꯒ ꯑꯃ ꯑꯣꯏꯅ ꯆꯥꯖꯔꯛꯑꯒꯦ꯫ ꯑꯅꯤꯃꯛ ꯆꯥꯔꯗꯤ ꯉꯝꯃꯔꯣꯏ ꯇꯁꯦꯡꯅ꯫ ꯁꯤꯁꯨ ꯑꯃꯨꯛ ꯆꯥ, ꯑꯃꯗꯨ ꯑꯃꯨꯛ ꯆꯥ꯫ ꯀꯦꯛ ꯉꯥꯛꯇ ꯆꯥꯕ ꯑꯣꯏꯗꯤ ꯀꯌꯥꯝ ꯅꯨꯡꯉꯥꯏꯅꯤ꯫ ꯀꯦꯛ ꯌꯥꯝ ꯍꯥꯎꯕꯅꯤꯅ꯫ ꯑꯗꯨ ꯏꯟꯖꯥꯡꯁꯦ ꯀꯃꯥꯏꯅ ꯇꯧꯒꯦ ꯃꯍꯥꯎꯁꯤꯕꯣ? ꯀꯣꯟꯅ ꯍꯥꯏꯒꯦꯅ ꯍꯥꯏꯕꯤꯗꯕ ꯋꯥꯅꯤꯗ ꯑꯩꯅ꯫ ꯌꯥꯝ ꯍꯥꯎꯋꯦ꯫ ꯑꯩꯈꯣꯏ ꯃꯥꯅ ꯊꯣꯡꯕꯩꯅꯦ꯫ ꯃꯃꯥꯡꯒꯤꯗꯨꯅ, ꯑꯩ ꯆꯥꯔꯀꯥꯟꯗ ꯋꯥ ꯉꯥꯡꯕꯁꯤ ꯅꯨꯡꯉꯥꯏꯇꯦ, ꯈꯤꯇꯪ ꯆꯥꯕ ꯂꯣꯏꯔꯒ ꯋꯥ ꯉꯥꯡꯖꯒꯦ꯫ ꯃꯃꯥꯡꯒꯤꯗꯨꯅ ꯑꯩꯅ ꯊꯣꯡꯖꯕꯅꯦꯕꯀꯣ, ꯍꯟꯗꯛꯀꯤꯁꯤꯅ ꯑꯃꯨꯛ ꯑꯩꯈꯣꯏ ꯃꯥ ꯊꯣꯡꯖꯕꯅꯦꯕ꯫ ꯑꯗꯨ ꯃꯍꯥꯎꯁꯦ ꯑꯃꯅ ꯇꯥꯗꯦ, ꯑꯃꯅ ꯍꯦꯟꯗꯦ, ꯆꯞ ꯃꯥꯟꯅꯩ ꯑꯩꯒꯤ ꯑꯣꯏꯅꯗꯤ꯫ ꯃꯥꯁꯦ ꯀꯩꯝ ꯊꯥꯒꯠꯄꯤꯗ꯭ꯔꯦ꯫ ꯑꯗꯨꯒꯤꯅꯦ꯫ ꯃꯃꯥꯒ ꯃꯆꯥꯒꯗꯤ ꯃꯃꯥꯅ ꯑꯗꯨꯝ ꯍꯦꯟ ꯇꯥꯅꯤꯗꯅ꯫ ꯈꯔꯕꯨꯗꯤ ꯍꯦꯟ ꯃꯥꯜꯂꯦ, ꯌꯥꯝ ꯍꯦꯟꯗꯕꯤ, ꯈꯖꯤꯛꯈꯛ ꯍꯥꯏꯇꯥꯔꯦꯀꯣ꯫ ꯌꯥꯝ ꯍꯦꯜꯂꯦ꯫ ꯍꯦꯟꯗꯕꯤ꯫ ꯀꯗꯥꯏ ꯈꯖꯤꯛ ꯆꯠꯂꯣ꯫ ꯆꯥꯁꯜꯂꯣ꯫ ꯀꯣꯕꯤ꯫ ꯌꯥꯝ ꯌꯥꯝꯃꯦ꯫ ꯑꯩꯈꯣꯏ ꯃꯥꯗꯤ ꯀꯣꯕꯤ ꯌꯥꯝ ꯄꯥꯝꯖꯕꯅꯦ ꯑꯗꯨꯗꯤ꯫ ꯌꯥꯔꯦ, ꯌꯥꯔꯦ꯫ ꯃꯃꯥ ꯉꯁꯤ ꯄꯨꯛꯁꯦ ꯑꯁ꯫ ꯆꯥꯁꯜꯂꯣ, ꯀꯩꯁꯨ ꯇꯧꯔꯣꯏ꯫ ꯆꯥꯁꯜꯂꯣ꯫ ꯊꯕꯤ ꯉꯧꯖꯕꯤ ꯊꯣꯏꯅ, ꯊꯕꯤ, ꯊꯕꯤ꯫ ꯆꯥꯁꯜꯂꯣ꯫ ꯁꯦꯠꯂꯨ, ꯁꯦꯠꯂꯨ, ꯁꯦꯠꯂꯨ꯫ ꯃꯣꯏ ꯈꯔ ꯈꯨꯆꯥꯎꯗꯣ꯫ ꯑꯩꯗꯤ ꯌꯥꯝ ꯄꯤꯛꯄ ꯃꯥꯟꯕꯩꯅꯦ꯫ ꯑꯩ ꯃꯍꯤꯗꯣ ꯆꯥꯅꯤꯡꯗꯕ꯫ ꯑꯆꯧꯕ ꯑꯃ ꯆꯥꯁꯟꯒꯦ꯫ ꯑꯗꯨ ꯆꯥꯈꯠꯂꯨꯀꯣ꯫ ꯂꯦꯝꯍꯟꯕ ꯌꯥꯗꯦ꯫ ꯑꯩꯗꯤ ꯃꯃꯥꯗꯤ ꯃꯅꯥ ꯃꯁꯤꯡꯗ ꯑꯣꯏꯅ ꯅꯩꯔꯒꯦ꯫ ꯃꯥ, ꯌꯥꯔꯦ, ꯍꯥꯞꯄꯅꯨ, ꯌꯥꯔꯦ꯫ ꯌꯥꯔꯦ, ꯍꯥꯞꯄꯅꯨ꯫ ꯀꯣꯕꯤ ꯌꯥꯎꯗ꯭ꯔꯣ? ꯆꯥꯁꯨ, ꯆꯥꯁꯨ꯫ ꯁꯤꯗꯤ ꯃꯇꯣꯡ ꯈꯔ ꯌꯥꯝ ꯃꯥꯡꯈ꯭ꯔꯦ꯫ ꯍꯥ? ꯁꯤ ꯃꯇꯣꯡ ꯁꯤ ꯌꯥꯝ ꯌꯥꯎꯔꯤꯁꯦ꯫ ꯃꯐꯩꯅꯦ꯫ ꯁꯤ ꯆꯥꯎꯁꯦ꯫ ꯑꯣ, ꯅꯠꯇꯦ, ꯃꯐꯩ, ꯑꯁ, ꯁꯤ ꯃꯇꯣꯡ ꯌꯥꯝ ꯅꯞꯄꯤ꯫ ꯄꯤꯁ ꯑꯆꯧꯕ ꯌꯥꯎꯔꯤ꯫ ꯄꯤꯔꯛꯑꯣꯁꯦ꯫ ꯑꯩꯒ ꯃꯥꯟꯅꯩ ꯅꯪꯁꯦ꯫ ꯑꯩꯅ ꯃꯀꯨ ꯑꯩ ꯀꯩꯝ ꯆꯥꯗꯦ꯫ ꯑꯩꯅ ꯃꯀꯨ ꯆꯥꯊꯣꯛꯄꯤꯔꯤꯅꯦ ꯑꯗꯨꯗꯣ꯫ ꯆꯥꯊꯣꯛꯆꯧ ꯌꯥꯏ꯫ ꯑꯗꯨ ꯆꯥꯎ, ꯑꯗꯨ ꯆꯥꯎ꯫ ꯁꯨꯃꯥꯏꯅ ꯈꯔ ꯈꯔ ꯅꯞꯄꯁꯦ ꯎꯕ꯭ꯔꯥꯁꯦ? ꯁꯔꯨꯗ꯫ ꯑꯗꯨ ꯁꯤꯅꯤ ꯍꯥꯎꯋꯦ꯫ ꯑꯩꯅ ꯍꯥꯎꯋꯦ ꯍꯥꯏꯗꯣ꯫ ꯇꯣ, ꯁꯤ ꯅꯞꯄꯁꯦ꯫ ꯃꯆꯥꯕꯗ ꯑꯗꯨꯃꯥꯏꯅ ꯅꯞꯄꯗ ꯌꯥꯝ ꯍꯥꯎꯕꯅꯦ꯫ ꯃꯀꯨ꯫ ꯑꯁ, ꯁꯤꯁꯦ ꯃꯀꯨ ꯌꯥꯝ ꯌꯥꯝꯃꯦ꯫ ꯁꯤ ꯑꯩꯈꯣꯏ ꯃꯥ ꯑꯆꯧꯕ ꯄꯤꯁ꯫ ꯆꯥꯁꯤꯜꯂꯨ꯫ ꯃꯃꯥꯁꯨ ꯆꯥꯕ ꯉꯝꯃꯨꯀꯣ, ꯁꯥ꯫ ꯆꯥꯁꯤꯜꯂꯨ꯫ ꯊꯥꯡꯒꯠꯂꯒ ꯆꯤꯛꯈꯥꯏꯌꯨꯅꯦ꯫ ꯑꯩ ꯆꯥꯕ, ꯑꯩ ꯌꯥꯝ ꯆꯥꯕꯁꯨ ꯉꯝꯗꯦ꯫ ꯑꯩ ꯁꯔꯨꯛꯇꯤ ꯌꯦꯡꯉꯣ꯫ ꯂꯣꯏꯔꯛꯇ꯭ꯔꯥ? ꯈꯨꯊꯨꯝ ꯇꯧꯗꯣ ꯌꯦꯡꯉꯣ꯫ ꯅꯣꯏ ꯁꯔꯨꯛ ꯉꯥꯛꯇꯅꯤꯗꯣ꯫ ꯇꯝ ꯇꯝ ꯉꯝꯖꯜꯂꯛꯀꯦ꯫ ꯁꯥꯡꯅ ꯍꯩꯗꯣꯛꯄꯩ ꯋꯥꯅꯦꯕ꯫ ꯃꯃꯥꯗꯤ ꯈꯥꯇꯤꯟ ꯌꯥꯎꯗ꯭ꯔꯕꯣ? ꯈꯥꯇꯤꯟ ꯍꯥꯏꯅꯨ, ꯎꯌꯦꯟ ꯍꯥꯏꯌꯣ꯫ ꯎꯌꯦꯟ ꯍꯥꯏꯕ꯫ ꯎꯌꯦꯟ ꯌꯥꯎꯗ꯭ꯔꯕꯣ? ꯑꯩ ꯑꯗꯨꯝ ꯃꯇꯧ ꯇꯝꯃꯦ꯫ ꯑꯩꯁꯨ ꯆꯞ ꯃꯥꯟꯅꯔꯦ ꯅꯪ꯫ ꯂꯧ꯫ ꯃꯃꯥꯗꯤ, ꯌꯥꯔꯅꯤ꯫ ꯃꯃꯥꯗꯤ ꯏꯔꯣꯝꯕ ꯌꯥꯎꯔꯗꯤ ꯌꯥꯔꯦ꯫ ꯆꯥꯎ ꯌꯥꯔꯦ꯫ ꯐꯖꯅ ꯌꯥꯔꯦ꯫ ꯆꯥꯁꯤꯜꯂꯨ, ꯏꯔꯣꯝꯕꯁꯦ꯫ ꯌꯥꯔꯦ꯫ ꯁꯤ ꯈꯔ ꯆꯥꯁꯤꯜꯂꯣꯕ꯫ ꯌꯥꯔꯦ, ꯌꯥꯔꯦ, ꯊꯣꯏ, ꯌꯥꯔꯦ꯫ ꯌꯥꯔꯦ꯫ ꯌꯦꯟ ꯊꯤꯜꯂꯤꯁꯦ ꯌꯦꯟ ꯌꯥꯎꯈ꯭ꯔꯗꯤ ꯌꯥꯔꯦ, ꯃꯥ ꯍꯥꯏ ꯇꯧ ꯃꯥꯜꯂꯒ꯫ ꯏꯔꯣꯝꯕ ꯌꯥꯎꯔꯗꯤ ꯌꯥꯔꯦ꯫ ꯏꯔꯣꯝꯕ ꯌꯥꯎꯔꯗꯤ ꯌꯥꯔꯦ꯫ ꯏꯔꯣꯝꯕꯁꯦ ꯌꯥꯝ ꯄꯥꯝꯖꯕ ꯑꯩꯗꯤ꯫ ꯏꯔꯣꯝꯕ ꯃꯣꯔꯣꯛ ꯌꯥꯝ ꯁꯥꯏ꯫ ꯏꯔꯣꯝꯕꯁꯨ ꯈꯤꯇꯪ ꯃꯃꯥ ꯃꯣꯔꯣꯛ ꯍꯥꯞꯄꯤꯌꯦ꯫ ꯑꯩꯗꯤ ꯈꯤꯇꯪ ꯆꯥꯕ ꯌꯥꯝ ꯁꯥꯕꯗꯤ ꯅꯠꯇꯦꯗ꯫ ꯁꯥꯒꯟꯕꯗꯣ꯫ ꯑꯩꯅ ꯍꯥꯞꯄꯤꯕ ꯑꯩꯅꯅꯦ ꯃꯣꯔꯣꯛ ꯆꯥꯗꯕ ꯃꯤ ꯑꯣꯏꯕꯩꯅꯦ꯫ ꯀꯣꯕꯤꯁꯦ ꯀꯜꯂꯦ꯫ ꯅꯪ ꯎꯌꯦꯟ ꯌꯥꯝ ꯉꯥꯎꯖꯩꯗꯨꯗꯤ꯫ ꯌꯥ? ꯆꯥꯁꯤꯜꯂꯨ, ꯆꯥꯁꯤꯜꯂꯨ꯫ ꯉꯝꯅꯕꯗꯤ ꯆꯥꯁꯦ꯫ ꯃꯃꯥꯡꯗ ꯑꯩꯈꯣꯏꯅꯤꯇꯪ ꯆꯥꯕꯗ ꯂꯣꯏ ꯉꯝꯗꯦ꯫ ꯑꯩꯈꯣꯏ ꯑꯍꯨꯝ ꯆꯥꯔꯗꯤ ꯉꯁꯤꯗꯤ ꯂꯣꯏꯁꯤꯜꯂꯁꯦ꯫ ꯑꯗꯨ ꯆꯥꯛꯇꯣ ꯌꯥꯎꯗꯕꯩꯅꯦ꯫ ꯃꯃꯥꯗꯤ ꯈꯪꯗꯦꯀꯣ꯫ ꯑꯩꯗꯤ ꯅꯕꯥꯏꯅꯤꯅ ꯉꯝꯖꯒꯗꯕꯅꯤꯀꯣ꯫ ꯌꯥꯝ ꯆꯥꯒꯗ꯭ꯔꯥ ꯈꯜꯂꯒ꯫ ꯑꯩꯗꯤ ꯆꯥꯕ ꯉꯝꯗꯦ꯫ ꯇꯞ ꯇꯞ ꯆꯥꯁꯤꯜꯂꯨ꯫ ꯑꯩꯈꯣꯏ ꯆꯦꯁꯨ ꯇꯞ ꯇꯞ ꯆꯥꯖꯔꯛꯀꯅꯤ꯫ ꯑꯗꯨ ꯆꯥꯔꯒ ꯐꯨꯟꯅꯕꯅꯦꯕ꯫ ꯑꯩꯈꯣꯏꯗꯤ ꯃꯨꯛꯕꯥꯡꯒꯤ ꯍꯥꯏꯔꯁꯨ ꯃꯨꯛꯕꯥꯡ ꯗꯥꯏꯔꯦꯛ ꯅꯠꯇꯦꯕ ꯑꯩꯈꯣꯏꯅ ꯑꯃꯨꯛ꯫ ꯃꯥꯅꯦ꯫ ꯑꯩꯈꯣꯏꯒꯤꯗꯤ ꯃꯨꯛꯕꯥꯡꯁꯦ ꯍꯥꯏꯗꯤ ꯇꯁꯦꯡꯅ ꯑꯩꯈꯣꯏ ꯃꯨꯛꯕꯥꯡ ꯅꯠꯇꯦꯀꯣ ꯇꯧꯔꯤꯁꯦ꯫ ꯁꯨꯝ ꯏꯆꯝ ꯆꯝꯅ꯫ ꯃꯨꯛꯕꯥꯡ ꯑꯣꯏ ꯆꯥꯗꯣꯏꯁꯦ꯫ ꯍꯣꯏ꯫ ꯌꯥꯝ ꯀꯥ ꯍꯦꯟꯅ ꯆꯥꯕ ꯉꯝꯖꯗꯦꯕ꯫ ꯈꯥꯏꯒꯗꯕꯅꯦ, ꯑꯗꯣ ꯑꯩꯈꯣꯏꯗꯤ ꯃꯨꯛꯕꯥꯡ ꯅꯠꯇꯦ꯫ ꯁꯨꯝ ꯉꯥꯏꯍꯥꯛꯀꯤ ꯆꯥꯛ ꯆꯔꯥ ꯑꯃ ꯆꯥꯃꯤꯟꯅꯕ ꯑꯣꯏꯗꯣꯏꯅꯦꯕ꯫ ꯁꯤꯅ ꯂꯦꯝꯖꯕꯤ ꯃꯨꯛꯕꯥꯡ꯫ ꯂꯦꯝꯖꯕꯤ꯫ ꯇꯞꯆꯕꯤ ꯃꯨꯛꯕꯥꯡ꯫ ꯆꯥꯁꯤꯜꯂꯨ꯫ ꯎꯆꯤꯟ ꯅꯥꯆꯤꯟꯅ ꯇꯪꯈꯥꯏꯗꯤ ꯌꯧꯁꯤꯜꯂꯛꯑꯦ꯫ ꯅꯕꯥꯅꯤ ꯉꯝꯖꯔꯛꯄ ꯃꯥꯗꯤ꯫ ꯑꯩ ꯅꯕꯥꯅꯤ ꯁꯔꯨꯛꯅꯦ꯫ ꯑꯩ ꯅꯣꯡꯃꯗꯤ ꯅꯪ ꯑꯗꯨꯝ ꯆꯥꯁꯤꯟ꯫ ꯑꯩ ꯔꯣꯝꯒꯤ ꯌꯥꯎꯗꯦ ꯁꯤꯗ꯫ ꯑꯩꯅ ꯍꯦꯛꯇ ꯈꯥꯎꯖꯤꯟꯈꯤꯕ꯫ ꯑꯗꯨ ꯃꯌꯥꯝꯅ ꯀꯃꯦꯟꯗ ꯑꯣꯛ ꯇꯧꯕꯤꯔꯣꯅ, ꯄꯣꯛ ꯇꯧꯕꯤꯔꯣꯅ ꯍꯥꯏꯕꯤꯕꯗꯣ, ꯑꯗꯨꯏꯗꯣ ꯑꯩꯈꯣꯏ ꯆꯦꯁꯦ ꯄꯣꯛ ꯆꯥꯗꯦꯕ꯫ ꯑꯗꯨꯗꯨꯅ ꯑꯣꯛ ꯆꯥꯗꯦ꯫ ꯄꯣꯛꯁꯦ ꯇꯧꯕ ꯉꯝꯖꯗꯕ ꯍꯥꯏꯇꯥꯔꯦ꯫ ꯑꯩ ꯏꯊꯟꯗ ꯇꯧꯕꯗꯨ ꯁꯨꯝ ꯅꯨꯡꯉꯥꯏꯖꯗꯦꯕ꯫ ꯑꯩꯈꯣꯏ ꯆꯦꯒ ꯄꯨꯟꯅ ꯇꯧꯕꯗ ꯍꯥꯏꯗꯤ ꯃꯌꯥꯝꯅ ꯑꯩꯈꯣꯏ ꯆꯦ ꯌꯥꯎꯍꯟꯕꯤꯔꯣꯅ ꯍꯥꯏꯔꯛꯄꯗꯣ, ꯑꯗꯨꯗꯨꯒꯤ ꯑꯩ ꯏꯊꯟꯗ ꯑꯣꯛ ꯆꯥꯔꯒ ꯑꯩꯈꯣꯏ ꯆꯦꯅ ꯑꯃꯨꯛ, ꯍꯥꯏꯗꯤ ꯆꯤꯟꯖꯥꯛ ꯃꯥꯟꯅꯗꯕꯗꯣ ꯅꯨꯡꯉꯥꯏꯇꯦꯕ꯫ ꯑꯗꯨꯗꯨꯒꯤ ꯑꯣꯏꯅ ꯄꯨꯂꯞ ꯑꯣꯏꯅ ꯑꯃꯁꯨ ꯑꯃꯁꯨ ꯆꯥ ꯌꯥꯅꯕꯅꯦꯅ ꯀꯃꯟ ꯑꯣꯏꯕ ꯌꯦꯟꯁꯦ ꯇꯧꯖꯕꯅꯤꯀꯣ꯫ ꯑꯣꯛꯇꯣ ꯊꯥꯏꯅ ꯆꯥꯔꯝꯃꯦ꯫ ꯍꯧꯖꯤꯛꯇꯤ ꯆꯥꯗꯦ꯫ ꯍꯥꯎꯗꯤ ꯍꯥꯎꯕꯅꯦ ꯑꯣꯛꯀꯤ ꯃꯍꯥꯎꯁꯤꯗꯤ꯫ ꯁꯨꯝ ꯆꯥꯈꯤꯗꯕꯅꯤꯅꯀꯣ, ꯆꯥꯅꯤꯡꯕ ꯐꯥꯎꯔꯛꯇ꯭ꯔꯦꯕ꯫ ꯌꯦꯟꯒ ꯆꯥꯃꯤꯟꯅ ꯃꯇꯝꯗ ꯌꯦꯟꯁꯦ ꯃꯍꯥꯎ ꯑꯝꯇ ꯌꯥꯎꯗꯕꯤꯅꯦꯕ꯫ ꯑꯗꯣ ꯃꯍꯥꯎꯗꯣ ꯀꯥꯎꯈ꯭ꯔꯦ꯫ ꯍꯥꯎꯋꯦ ꯀꯥꯏꯗꯒꯤ꯫ ꯌꯦꯟꯒꯤ ꯃꯍꯥꯎꯁꯤ ꯀꯩꯁꯨ ꯂꯩꯇꯦ ꯍꯥꯏꯕ ꯑꯣꯛ ꯆꯥꯔꯗꯤ꯫ ꯇꯜꯂꯦ ꯅꯪ, ꯌꯦꯟꯗ ꯕꯤꯠ ꯍꯥꯠꯂꯦ꯫ ꯍꯥꯎꯗꯤ ꯍꯥꯎꯋꯤꯀꯣ ꯌꯦꯟꯁꯨ꯫ ꯑꯣꯛꯅ ꯑꯃꯨꯛ ꯍꯦꯜꯂꯦꯕ꯫ ꯑꯗꯨꯃꯥꯏꯅ ꯎꯞꯄ ꯂꯩꯔꯕ? ꯑꯗꯨꯝ ꯆꯥꯎ꯫ ꯇꯞ ꯇꯞ ꯆꯥꯁꯤꯜꯂꯨ꯫ ꯌꯥꯝ ꯍꯥꯊꯨ ꯍꯥꯊꯨ ꯆꯥꯕꯒꯤ ꯃꯊꯧ ꯇꯥꯗꯦ꯫ ꯇꯞ ꯇꯞꯅ꯫ ꯀꯩꯅꯣ, ꯅꯪ ꯍꯧꯖꯤꯛ ꯀꯩ ꯆꯥꯁꯟꯒꯦ? ꯀꯩꯝ ꯆꯥꯗꯦ꯫ ꯃꯃꯥꯗꯤ ꯃꯁꯥꯒꯤ ꯈꯔ ꯊꯨꯖꯩꯗꯅ ꯆꯥꯕꯗ꯫ ꯍꯣꯏ, ꯑꯗꯨ ꯍꯧꯖꯤꯛ ꯆꯥ ꯑꯩꯗꯤ ꯈꯔ ꯉꯝꯗ꯭ꯔꯦ꯫ ꯊꯨꯖꯕꯅꯤꯅ꯫ ꯆꯥꯁꯤꯜꯂꯨ, ꯆꯥꯁꯤꯜꯂꯨ꯫ ꯆꯥꯕꯁꯦ ꯉꯝꯃꯛꯇ꯭ꯔꯦ꯫ ꯑꯗꯨ ꯁꯥ ꯆꯥꯔꯣ, ꯆꯥꯛ ꯆꯥꯔꯅꯨ, ꯑꯩ ꯆꯥꯔꯒꯦ꯫ ꯆꯥꯛꯇꯣ ꯃꯥ ꯄꯤꯊꯣꯛꯈ꯭ꯔꯣ, ꯑꯗꯣ ꯁꯥ ꯂꯣꯏ ꯆꯥꯊꯣꯛꯑꯣ꯫ ꯁꯥ ꯆꯥꯎꯗꯦ꯫ ꯆꯥꯛꯇꯨꯗꯤ ꯅꯪ ꯉꯝꯃꯣꯏ꯫ ꯆꯥꯎ, ꯆꯥꯎ, ꯆꯥꯎ꯫ ꯉꯝꯃꯣꯏ꯫ ꯈꯖꯤꯛ ꯈꯖꯤꯛ ꯆꯥꯎꯕ꯫ ꯅꯪ ꯇꯤꯜꯍꯧꯒꯗꯣ ꯑꯝꯇ ꯆꯥꯗ꯭ꯔꯕ ꯅꯪ? ꯆꯥꯔꯛꯀꯅꯤ꯫ ꯆꯥꯊꯣꯛꯑꯣ꯫ ꯐꯖꯅ ꯆꯥꯈ꯭ꯔꯕꯅꯤ꯫ ꯃꯥ ꯑꯩ ꯅꯪ ꯑꯆꯥꯄꯣꯠ ꯑꯝ ꯆꯥꯗꯦ꯫ ꯑꯩꯗꯤ ꯁꯤ ꯉꯝꯃꯔꯣꯏ꯫ ꯑꯆꯥꯄꯣꯠ ꯑꯝ ꯆꯥꯗꯦꯕ꯫ ꯑꯩꯔꯣ? ꯑꯦ, ꯃꯃꯥꯗꯤ ꯉꯝꯃꯔꯣꯏꯀꯣ꯫ ꯌꯦꯟ ꯌꯥꯎꯔꯝꯗꯥꯏꯗ ꯁꯤ ꯂꯣꯏ ꯀꯥꯎꯈ꯭ꯔꯦ꯫ ꯆꯥꯁꯤꯜꯂꯣ꯫ ꯃꯃꯥꯗꯤ ꯉꯝꯃꯔꯣꯏ꯫ ꯑꯗꯨꯝ ꯁꯥꯗꯨꯗꯤ ꯈꯔ ꯈꯔ ꯑꯗꯨꯝ ꯆꯥꯎ꯫ ꯑꯇꯩ ꯑꯇꯩ ꯆꯥꯗ꯭ꯔꯁꯨ꯫ ꯑꯩꯗꯤ ꯁꯥ ꯉꯥ ꯂꯣꯏ ꯆꯥꯏꯁꯤꯅ꯫ ꯑꯩꯈꯣꯏ ꯃꯥꯗꯤ ꯆꯥꯕꯁꯦ ꯉꯝꯃꯛꯇ꯭ꯔꯦ, ꯑꯗꯨꯗꯨꯅ ꯃꯥꯗꯤ ꯌꯦꯟ ꯑꯣꯏꯅ ꯆꯥꯍꯟꯖꯔꯒꯦ꯫ ꯃꯥꯗꯤ ꯌꯥꯝꯁꯨ ꯆꯥ ꯉꯝꯖꯗꯕꯅꯦꯕ꯫ ꯑꯗꯨꯗꯨꯒꯤ꯫ ꯑꯗꯨꯒ ꯃꯀꯨꯒꯗꯣ꯫ ꯃꯀꯨ ꯆꯥꯃꯟꯗꯅ꯫ ꯁꯤꯜꯂꯨ, ꯁꯤꯜꯂꯨ꯫ ꯀꯣꯛ ꯉꯥꯎꯔꯦ꯫ ꯃꯩ ꯈꯤꯇꯪ ꯍꯩꯔꯛꯀꯦ꯫ ꯃꯃꯥꯗꯤ ꯌꯥꯔꯦ꯫ ꯑꯩꯗꯤ ꯂꯣꯏꯔꯦꯀꯣ꯫ ꯈꯤꯇꯪ ꯍꯩꯔꯛꯀꯦ꯫ ꯑꯩꯗꯤ ꯆꯥꯎꯋꯦ꯫ ꯆꯥꯎꯋꯦ꯫ ꯑꯩꯗꯤ ꯀꯦꯛꯀꯤ ꯈꯥꯛꯏꯅꯦ꯫ ꯀꯦꯛꯀꯤ? ꯀꯦꯛꯁꯨ ꯑꯃꯨꯛ ꯋꯥꯠꯂꯤꯕꯅꯤꯅ꯫ ꯑꯩ ꯀꯦꯛ ꯉꯥꯎꯖꯩ꯫ ꯑꯗꯨ ꯀꯦꯛ ꯈꯥꯛꯇꯕ ꯌꯥꯗꯦꯕ꯫ ꯆꯥꯁꯤꯜꯂꯨ꯫ ꯏꯆꯦꯗꯤ ꯀꯦꯛ ꯄꯥꯝꯖꯕꯅꯤꯅ꯫ ꯀꯦꯛꯇꯣ ꯉꯁꯤꯗꯤ ꯐꯖꯅ ꯍꯥꯎꯋꯦ꯫ ꯑꯃꯅ ꯁ꯭ꯇ꯭ꯔꯣꯕꯦꯔꯤꯅꯦ꯫ ꯀꯦꯛꯇꯒꯤ, ꯍꯣꯏ, ꯁ꯭ꯇ꯭ꯔꯣꯕꯦꯔꯤꯅꯦ, ꯑꯃꯅ ꯑꯃꯅ ꯒ꯭ꯔꯤꯟ ꯑꯦꯄꯜ꯫ Green apple. ꯐꯖꯅ ꯎꯌꯦꯟꯁꯦ ꯆꯥꯁꯤꯜꯂꯣ꯫ ꯆꯥꯁꯤꯟꯒꯦ꯫ ꯌꯥꯝ ꯂꯩꯔꯤ꯫ ꯃꯥ, ꯅꯪ ꯆꯤꯞꯁ ꯄꯤꯔꯛꯎꯔꯥ? ꯆꯤꯞꯁ꯫ ꯍꯥꯞꯄꯤꯌꯣ꯫ ꯌꯥꯔꯦ꯫ ꯅꯪ ꯌꯥꯔꯦ? ꯌꯥꯔꯦ꯫ ꯌꯥꯔꯦ, ꯑꯩꯁꯨ ꯑꯗꯨꯝ ꯆꯥꯔꯒꯦ꯫ ꯅꯪ ꯀꯣꯟꯅ ꯃꯃꯥ ꯑꯪꯀꯜ ꯆꯤꯞꯇꯣ ꯈꯔ ꯍꯥꯞꯄꯤꯌꯨꯅꯦ꯫ ꯌꯥꯝꯗꯕꯤꯗ꯫ ꯌꯥꯝ ꯆꯥꯖꯔꯝꯅꯦꯀꯣ ꯃꯥ꯫ ꯌꯥꯔꯦ꯫ ꯆꯥꯍꯧꯔꯦꯍꯦ꯫ ꯑꯃ ꯇꯥ ꯂꯩꯔꯝꯕꯗꯣ꯫ ꯅꯉꯣꯟꯗ ꯂꯧꯁꯟꯕꯗ ꯋꯥꯠꯍꯧꯔꯖꯥꯠꯅꯤ꯫ ꯑꯁ, ꯃꯃꯥꯡꯗꯗꯤ ꯑꯩ ꯁꯥꯕꯗ ꯑꯃꯨꯛꯇ ꯍꯨꯃꯥꯡ ꯑꯣꯔꯣ ꯇꯥꯏ꯫ ꯍꯧꯖꯤꯛꯄꯨꯗꯤ ꯈꯔ ꯐꯔꯦ꯫ ꯐꯦꯟ ꯈꯔ ꯂꯩꯈꯠꯄꯩꯅꯦ ꯍꯧꯖꯤꯛ ꯐꯩꯁꯤꯅ꯫ ꯃꯃꯥꯡꯗꯅ ꯐꯦꯟ ꯂꯩꯈꯠꯄꯗꯣ ꯂꯣꯏ ꯏꯪꯗꯣꯏꯕ ꯆꯥꯛ ꯏꯟꯖꯥꯡꯗꯣ꯫ ꯍꯧꯖꯤꯛꯅ ꯑꯃꯨꯛ ꯈꯔ ꯌꯥꯏ꯫ ꯀꯥꯂꯦꯟ ꯑꯣꯏꯕꯒꯤ ꯁꯥꯏꯕ꯫ ꯈꯔ ꯍꯣꯠ ꯑꯣꯏꯒꯟꯕ ꯀꯥꯡꯕꯨꯅꯤ ꯃꯣꯏꯁꯦ꯫ ꯀꯣꯕꯤ ꯆꯥꯁꯤꯜꯂꯨ꯫ ꯀꯣꯕꯤ꯫ ꯑꯂꯨꯁꯤ ꯈꯔ ꯊꯝꯃꯒꯦ꯫ ꯇꯧꯕ꯭ꯔꯥ? ꯑꯩ ꯊꯝꯅꯤꯡꯉꯗꯤ ꯁꯦ ꯃꯆꯤꯁꯦ ꯊꯝꯖꯜꯂꯦ꯫ ꯑꯩ ꯈꯔ ꯊꯝꯃꯒꯦ ꯌꯥꯔꯦ꯫ ꯑꯗꯨ ꯃꯈꯜ ꯊꯝꯖꯜꯂꯨ꯫ ꯂꯣꯏꯁꯤꯜꯂꯦ, ꯂꯣꯏꯁꯤꯜꯂꯦ꯫ ꯊꯥꯡꯒꯠꯂꯣ꯫ ꯂꯣꯏꯔꯒ ꯑꯃꯨꯛ ꯀꯦꯛ ꯆꯥꯗꯣꯏꯅꯤꯀꯣ꯫ ꯀꯦꯛ ꯆꯥꯗ ꯌꯥꯔꯣꯏ꯫ ꯑꯩꯗꯤ ꯀꯦꯛꯀꯤ ꯇꯣꯉꯥꯟꯅ ꯆꯈꯥꯎ ꯌꯥꯎꯔꯤꯌꯦ꯫ ꯀꯦꯛ ꯂꯣꯏ ꯆꯥꯗ ꯌꯥꯔꯣꯏ꯫ ꯏꯆꯟ ꯁꯤ ꯃꯌꯥꯝ ꯆꯥꯁꯤꯜꯂꯣ꯫ ꯃꯤ ꯃꯉꯥꯒꯤ ꯆꯥꯛ ꯁꯔꯨꯛꯅꯦ ꯆꯥꯏꯁꯦ꯫ ꯅꯁꯥ ꯅꯇꯣꯝꯗꯒꯤꯕꯨ ꯆꯥ ꯂꯣꯏꯔꯝꯈꯤꯔꯣꯏ ꯅꯪ ꯉꯁꯥꯏꯗꯣ꯫ ꯌꯥꯝꯃꯟꯈ꯭ꯔꯦ꯫ ꯆꯥꯛꯁꯦ ꯌꯥꯝ ꯆꯥꯕꯁꯦ ꯇꯟꯕ ꯍꯥꯏꯇꯥꯔꯦꯀꯣ꯫ ꯅꯨꯡꯁꯥ ꯆꯥꯍꯟꯅꯤꯡꯉꯛꯇꯣꯔꯦ ꯅꯣꯏꯅ꯫ ꯈꯔ ꯈꯔ ꯆꯥꯁꯤ꯫ ꯀꯩꯁꯨ ꯅꯣꯏꯔꯣꯏ꯫ ꯑꯩꯅꯅꯦ ꯀꯦꯛꯀꯤ ꯈꯥꯛꯆꯕꯅꯦꯕ꯫ ꯅꯣꯏꯅ ꯅꯝꯗꯅ ꯑꯃꯨꯛ ꯄꯤꯖꯗꯣꯔꯦ꯫ ꯅꯪ ꯃꯍꯤ ꯈꯤꯇꯪ ꯍꯩꯔꯛꯑꯣ, ꯌꯥꯝꯗꯤ ꯌꯥꯝꯗꯕꯤꯗ꯫ ꯌꯥꯝꯗꯕꯤꯗ꯫ ꯑꯋꯥ ꯐꯗꯤꯒꯣꯝ ꯍꯥꯞꯄꯛꯀꯦꯀꯣ꯫ ꯌꯥꯏ꯫ ꯆꯤꯆꯦꯗꯤ ꯄꯥꯝꯖꯕꯅꯦ ꯑꯋꯥ ꯐꯗꯤꯒꯣꯝ꯫ ꯑꯋꯥ ꯐꯗꯤꯒꯣꯝꯗꯤ ꯐꯅꯌꯥꯝ ꯌꯥꯎꯔꯤ꯫ ꯍꯥꯞꯄꯤꯌꯨ ꯆꯤꯆꯦꯗ꯫ ꯑꯌꯥꯎꯕꯒꯤ ꯍꯦꯛꯇ ꯍꯥꯞꯆꯜꯂꯣ ꯁꯤꯅꯦ꯫ ꯌꯥꯏ꯫ ꯅꯅꯥꯎ ꯅꯪ ꯀꯨꯀꯔꯤ ꯃꯈꯣꯟ ꯍꯧꯋꯦ꯫ ꯕ꯭ꯔꯣ, ꯕ꯭ꯔꯣ, ꯕ꯭ꯔꯣ꯫ ꯑꯧ꯫ ꯁꯤꯅ ꯃꯈꯣꯟ ꯍꯧꯔꯝꯗꯧ ꯃꯥꯜꯂꯦ꯫ ꯑꯩ ꯆꯥꯔꯤꯕꯅꯤꯅ ꯋꯥ ꯉꯥꯡꯅꯤꯡꯗꯕ꯫ ꯃꯤꯅ ꯑꯃ ꯑꯃ ꯍꯥꯏꯔꯛꯑꯦꯕ, ꯑꯗꯨꯒꯤꯅꯦ ꯑꯩꯅ ꯇꯜꯂꯤꯁꯦ꯫ ꯑꯩꯗꯤ ꯊꯦꯡꯅꯗꯦ꯫ ꯅꯠꯇꯦ꯫ ꯑꯩ ꯁꯨꯝ ꯌꯦꯡꯕꯅꯤꯅ ꯑꯩ ꯀꯃꯦꯟ ꯂꯣꯏ ꯍꯜꯂꯦꯕ ꯑꯩꯗ꯫ ꯔꯤꯄ꯭ꯂꯥꯏ ꯂꯣꯏ ꯍꯜꯂꯦꯕ꯫ ꯍꯟꯒꯗꯕꯅꯦ꯫ ꯂꯦꯝꯕ ꯑꯃ ꯊꯥꯔꯣꯏꯗꯕꯅꯦ꯫ ꯀꯃꯦꯟ ꯄꯤꯔꯛꯄ ꯀꯌꯥꯁꯦ ꯑꯝꯇ ꯆꯤꯊꯗꯅ ꯍꯟꯕꯤꯒꯗꯕꯅꯦ꯫ ꯍꯟꯕꯤꯌꯨ ꯂꯣꯏꯅ ꯑꯩꯗꯤ꯫ ꯑꯩ ꯅꯦꯒꯦꯇꯤꯚ ꯀꯃꯦꯟ ꯄꯤꯔꯛꯀꯦꯔꯥ, ꯑꯗꯩ ꯄꯣꯖꯤꯇꯤꯚ ꯀꯃꯦꯟ ꯄꯤꯔꯛꯀꯦꯔꯥ, ꯊꯤꯅ ꯍꯥꯏꯕꯤꯔꯛꯀꯦꯔꯥ, ꯅꯨꯡꯁꯤꯅ ꯍꯥꯏꯕꯤꯔꯛꯀꯦꯔꯥ, ꯂꯣꯏ ꯍꯟꯖꯩ ꯑꯩꯗꯤ꯫ ꯂꯣꯏ ꯍꯟꯒꯗꯕꯅꯦ, ꯂꯣꯏꯅꯃꯛ꯫ ꯑꯩꯉꯣꯟꯗ ꯋꯥꯔꯧꯕ ꯅꯨꯡꯉꯥꯏꯇꯕ ꯀꯩꯝ ꯂꯩꯇꯦ꯫ ꯁꯨꯝ ꯁꯦꯝꯗꯣꯛꯍꯟꯅꯤꯡꯕ ꯄꯣꯠꯇꯣ ꯍꯥꯏꯕꯤꯔꯛꯄꯒꯤ ꯑꯩꯅ ꯁꯦꯝꯗꯣꯛꯆꯕ ꯋꯥꯅꯦꯕ꯫ ꯁꯤ ꯁꯦꯝꯗꯣꯛꯑꯣ, ꯆꯥꯔꯤꯀꯥꯟ ꯉꯥꯡꯕꯤꯒꯅꯨ ꯍꯥꯏꯕꯤꯔꯛꯄꯒꯤ ꯑꯩꯁꯨ ꯆꯥꯕꯗ ꯁꯨꯝ ꯉꯥꯡꯖꯕꯗꯣ ꯁꯨꯝ ꯅꯨꯡꯉꯥꯏꯖꯗꯕ ꯑꯗꯨꯗꯨꯒꯤ꯫ ꯑꯣ, ꯆꯥꯕꯗ ꯌꯥꯝ ꯉꯥꯡꯉꯤꯁꯦ ꯐꯨꯟꯅꯤꯅ ꯍꯥꯏꯕꯤꯔꯤꯅꯦ꯫ ꯃꯥꯅꯦ ꯑꯗꯨꯗꯤ꯫ ꯆꯥꯕꯗ ꯅꯣꯛꯀꯅꯣꯗꯤ ꯍꯥꯏꯗ꯭ꯔꯥ? ꯑꯗꯣ ꯄꯪꯅꯣꯛꯇ ꯅꯣꯛꯅꯤꯡꯉꯦ ꯑꯩꯗꯤ꯫ ꯅꯣꯛꯀꯅꯣ ꯍꯥꯏꯔ ꯅꯣꯛꯄꯒꯤ ꯋꯥꯁꯤꯗꯤ ꯍꯥꯏꯗꯅ ꯀꯥꯟꯅꯗꯦ꯫ ꯑꯩꯈꯣꯏ ꯆꯦꯒ ꯑꯩꯒꯗꯤꯀꯣ, ꯋꯥ ꯑꯃ ꯉꯥꯡꯕ ꯃꯇꯝꯗ ꯈꯤꯇꯪ ꯅꯣꯛꯅꯤꯡꯕ ꯑꯃ ꯌꯥꯎꯈ꯭ꯔꯕ, ꯅꯣꯛꯈꯤꯕꯗ ꯑꯩ ꯁꯨꯡꯂꯦꯞ ꯂꯦꯞꯄꯣꯏꯕ꯫ ꯋꯥꯉꯥꯡ ꯅꯣꯛꯑ ꯂꯩꯒꯗꯣꯏꯅꯦꯕ꯫ ꯋꯥꯉꯥꯡ ꯑꯃꯒ ꯃꯤꯅꯣꯛ ꯑꯃꯒꯗꯣ꯫ ꯑꯗꯨꯅꯦ ꯍꯥꯏꯁꯦ꯫ ꯐꯖꯅ ꯇꯧꯋꯦꯕ ꯑꯩꯈꯣꯏꯗꯤ꯫ ꯋꯥꯉꯥꯡ ꯑꯃꯒ ꯃꯤꯅꯣꯛ ꯑꯃꯒ ꯑꯗꯨꯝ ꯉꯥꯡꯕꯗ ꯑꯩꯈꯣꯏꯁꯦ꯫ ꯅꯪ ꯀꯨꯀꯨꯔꯦꯔꯕ? ꯀꯃꯥꯏꯅ ꯆꯥꯗꯧ? ꯅꯪꯒꯤ? ꯑꯩꯒꯤ ꯌꯥꯔꯦ꯫ ꯃꯥ ꯆꯤꯞꯁ ꯆꯥꯕꯅꯦ꯫ ꯃꯃꯥ ꯌꯥꯔꯦ꯫ ꯁꯤꯅ ꯑꯪꯀꯜ ꯆꯤꯞ꯫ ꯆꯤꯞꯇꯣ ꯌꯥꯔꯦ꯫ ꯈꯖꯤꯛ ꯈꯖꯤꯛ ꯆꯥꯎ꯫ ꯌꯥꯝ ꯆꯥꯔꯦ ꯑꯩ꯫ ꯅꯪ ꯀꯨꯀꯨꯔꯦꯗꯤ ꯌꯥꯏ ꯍꯥꯏꯔꯛꯀꯅꯤ꯫ ꯀꯨꯀꯨꯔꯦꯗꯤ ꯃꯃꯥ ꯍꯩꯅꯗꯦ꯫ ꯑꯗꯨꯅꯦ꯫ ꯁꯤꯗꯤ ꯌꯥꯏꯑꯕ꯫ ꯑꯩꯈꯣꯏ ꯆꯦꯒꯤ ꯄꯥꯝꯖꯕ ꯃꯀꯨ ꯑꯃ ꯌꯥꯎꯔꯝꯃꯦ꯫ ꯑꯍꯥꯎꯕ꯫ ꯉꯁꯥꯏꯒꯤ ꯁꯥ ꯊꯝꯃꯤꯗꯣ꯫ ꯑꯍꯥꯎꯕ ꯄꯤꯁ ꯑꯃ ꯌꯥꯎꯔꯝꯃꯦ꯫ ꯑꯩꯅ ꯂꯣꯏꯅ ꯃꯀꯨ ꯈꯔ ꯇꯥꯊꯣꯛꯄ꯫ ꯃꯥ ꯃꯀꯨ ꯂꯣꯏ ꯁꯦꯠꯈ꯭ꯔꯦꯕ꯫ ꯑꯗꯨꯒ ꯌꯦꯡꯉꯨ, ꯃꯇꯨꯡꯗ ꯂꯩꯍꯧꯔꯤ ꯃꯌꯥꯝꯁꯦ ꯌꯦꯡꯉꯨ꯫ ꯃꯀꯨ ꯑꯝꯇ ꯌꯥꯎꯔꯝꯗ꯭ꯔꯦꯕ꯫ ꯑꯩꯅ ꯈꯜꯂꯤꯅꯦ, ꯑꯆꯧꯕ꯫ ꯅꯪꯁꯦ ꯆꯥꯊꯣꯛꯑꯣ꯫ ꯑꯗꯨꯝ ꯑꯃ ꯄꯤꯔꯣ꯫ ꯑꯆꯧꯕ ꯑꯃ ꯂꯧꯔꯒ ꯃꯀꯨ ꯑꯝꯇ ꯌꯥꯎꯔꯝꯗ꯭ꯔꯦ ꯀꯥꯏ꯫ ꯑꯩꯗꯤ ꯄꯥꯛ ꯆꯥꯒꯟꯗꯦꯗ ꯃꯀꯨꯁꯦ꯫ ꯑꯩꯗꯤ ꯃꯇꯣꯡ ꯉꯥꯛꯇ ꯆꯥꯏꯌꯦꯕ꯫ ꯃꯀꯨꯁꯦ ꯆꯥꯔꯣꯏ ꯈꯟꯕꯅ ꯆꯥꯅꯤꯡꯉꯛꯄ꯫ ꯁꯤꯗꯁꯨ ꯑꯆꯧꯕ ꯑꯃ ꯌꯥꯎꯔꯝꯃꯤꯁꯦ꯫ ꯄꯤꯕꯤꯔꯛꯀꯦ꯫ ꯃꯇꯣꯡꯁꯤ ꯂꯧꯍꯧꯔꯒꯦ꯫ ꯅꯪ ꯆꯥꯁꯜꯂꯣꯗ꯫ ꯆꯥꯁꯜꯂꯣ꯫ ꯃꯀꯨ ꯌꯥꯝ ꯆꯥꯕꯁꯦ ꯅꯣꯏ ꯇꯧꯕꯅꯦ꯫ ꯈꯪ ꯈꯪ ꯆꯥꯁꯜꯂꯛꯑꯦ ꯑꯩꯁꯨ꯫ ꯑꯗꯨ ꯆꯥꯛꯁꯨ ꯈꯤꯇꯪ ꯉꯥꯏꯔꯦ꯫ ꯑꯩꯉꯣꯟꯗꯗꯤ ꯍꯥꯏꯔꯛꯑꯅꯨꯀꯣ꯫ ꯉꯝꯖꯤꯟ ꯑꯃ ꯇꯧꯁꯦ꯫ ꯑꯩꯗꯤ ꯉꯁꯥꯏ ꯅꯣꯏꯗꯁꯨ ꯐꯅꯌꯥꯝ ꯂꯧꯕ ꯆꯥꯕꯤꯔꯝꯅꯤ꯫ ꯑꯩꯗꯤ ꯀꯦꯛ ꯆꯥꯒꯦ ꯁꯤ ꯂꯣꯏꯔ꯫ ꯀꯦꯛ ꯑꯃꯨꯛ ꯐꯨꯊꯗꯣꯏꯕ꯫ ꯀꯦꯛ ꯆꯈꯥꯎ ꯇꯣꯉꯥꯟ꯫ ꯁꯤ ꯃꯇꯣꯡꯁꯦ ꯌꯥꯝ ꯆꯥꯅꯤꯡꯗꯦꯕ꯫ ꯃꯇꯣꯡꯁꯦ꯫ ꯆꯥꯅꯤꯡꯗꯕꯈꯩꯁꯨ ꯄꯤꯁꯜꯂꯛꯑꯔꯣꯏ꯫ ꯍꯥꯎꯕ꯫ ꯃꯣꯏ ꯃꯃꯥꯡ ꯊꯝꯃꯤ ꯃꯌꯥꯝꯁꯦ ꯌꯦꯡꯉꯨꯅꯦ꯫ ꯐꯅꯌꯥꯝ ꯆꯥꯈ꯭ꯔꯦ꯫ ꯗ꯭ꯔꯝ ꯑꯩꯅ ꯏꯃꯥ ꯃꯥꯜꯂꯝꯃꯅꯤ ꯌꯦꯡꯉꯣ꯫ ꯑꯩꯈꯣꯏ ꯃꯥꯒ꯫ ꯗ꯭ꯔꯝ ꯁ꯭ꯇꯤꯛꯁꯦ ꯂꯣꯏꯅꯃꯛ ꯈꯥꯎꯖꯤꯟꯈ꯭ꯔꯦ꯫ ꯆꯥꯕ ꯇꯨꯝꯅꯕ ꯑꯃ ꯍꯥꯏꯔꯛꯀꯦ꯫ ꯄꯥꯏꯌꯨ꯫ ꯀꯦꯛ ꯆꯥꯕ ꯅꯨꯡꯉꯥꯏꯅꯕ꯭ꯔꯥ? ꯑꯣꯏ, ꯀꯜꯂꯦꯍꯦ꯫ ꯀꯜꯂꯦ꯫ ꯑꯩꯁꯨ ꯈꯔ ꯊꯛꯀꯦꯕ꯫ ꯌꯥꯕ꯭ꯔꯥ? ꯌꯥꯔꯦ, ꯌꯥꯔꯦ, ꯄꯥꯏ꯫ ꯌꯥꯔꯦ, ꯉꯥꯏꯍꯥꯛ ꯄꯥꯏꯌꯨꯀꯣ꯫ ꯃꯃꯥꯗꯤ ꯌꯥꯝ ꯍꯥꯏꯔꯛꯀꯅꯨꯀꯣ꯫ ꯈꯤꯇꯪ ꯊꯛꯑꯣ, ꯈꯤꯇꯪ ꯊꯛꯑꯣ꯫ ꯌꯥꯝ ꯌꯥꯝ ꯍꯥꯏꯔꯛꯀꯅꯨ ꯍꯥꯏꯗꯤ ꯁꯣꯗꯥꯗꯣ ꯌꯥꯔꯦ, ꯌꯥꯔꯦ, ꯌꯥꯔꯦ꯫ ꯌꯥꯔꯦ꯫ ꯑꯩꯒꯤꯗꯤ ꯌꯥꯏꯀꯣ꯫ ꯌꯥꯔꯕꯣ? ꯃꯥꯗꯤ ꯑꯩꯗꯤ ꯌꯥꯔꯦ꯫ ꯆꯠꯅꯤꯡꯗꯦ? ꯑꯩ ꯈꯤꯇꯪ ꯊꯥꯔꯣꯏ꯫ ꯍꯥꯏꯔꯛꯀꯦ, ꯈꯤꯇꯪ꯫ ꯆꯦꯆꯦ ꯂꯧꯔꯣ꯫ ꯆꯦꯆꯦ ꯊꯥꯔꯣꯏ, ꯂꯧꯔꯣ꯫ ꯊꯥꯔꯣꯏ꯫ ꯑꯩ ꯊꯛꯀꯥꯏꯒꯦ꯫ ꯀꯩꯗꯧꯕ? ꯖꯧ ꯖꯧ ꯂꯥꯎꯕꯤ꯫ ꯖꯧ ꯖꯧ ꯂꯥꯎꯕꯤ ꯊꯣꯏꯅꯥꯎ꯫ ꯀꯣꯀꯣ ꯉꯥꯛꯇ꯫ ꯇꯞꯅ ꯍꯩꯒꯗꯧꯅꯦ ꯑꯗꯨꯕꯨꯗꯤ꯫ ꯂꯣꯏꯅ ꯍꯥꯊꯨ ꯍꯥꯊꯨ ꯍꯩꯖꯤꯜꯂꯨ꯫ ꯆꯥꯕ ꯇꯨꯝꯅꯕꯅꯤꯗ꯫ ꯅꯪ ꯆꯥꯕ ꯇꯨꯝꯅꯕꯅꯦꯅ ꯂꯣꯏꯅꯃꯛ ꯁꯨꯝ ꯆꯥꯁꯟ, ꯑꯗꯨ ꯑꯃꯨꯛ ꯆꯥꯕ ꯇꯨꯝꯅ ꯑꯃꯠꯇ ꯔꯥꯏ ꯀꯩꯅꯣ ꯇꯧꯔ ꯂꯣꯏ ꯇꯨꯝꯈ꯭ꯔꯅꯤ꯫ ꯉꯝꯅꯕ꯫ ꯍꯧꯖꯤꯛꯀꯤ ꯍꯩꯕꯗ ꯋꯥꯈꯜ ꯑꯃ ꯂꯥꯛꯇ꯭ꯔꯣ? ꯇꯧꯗꯦ, ꯇꯧꯗꯦ꯫ ꯑꯩ ꯅꯤꯁꯥ ꯑꯝꯇ ꯇꯧꯗꯦ꯫ ꯑꯩ ꯑꯩꯅꯅꯦ, ꯉꯁꯤ ꯐꯥꯎ ꯑꯩ ꯃꯥꯏꯁꯤ ꯄꯨꯟꯁꯤꯗ ꯅꯠꯇꯦ, ꯃꯥꯏꯁꯤ ꯋꯥꯍꯩꯁꯦ ꯍꯥꯏꯍꯟꯒꯦ ꯇꯧꯕꯅꯦꯕꯀꯣ꯫ ꯄꯨꯟꯁꯤꯗꯀꯣ ꯑꯩ ꯋꯥ ꯑꯝꯇ ꯍꯥꯏꯖꯍꯧꯒꯦ꯫ ꯑꯩ ꯄꯨꯟꯁꯤꯗ ꯅꯤꯁꯥ ꯑꯝꯇ ꯇꯧꯗꯦꯕ ꯑꯩ ꯄꯨꯟꯁꯤꯗ, ꯇꯁꯦꯡꯅ꯫ ꯄꯨꯟꯁꯤꯗ ꯍꯧꯔꯛꯑꯅꯤ ꯑꯩꯒꯤ ꯄꯨꯟꯁꯤꯗ꯫ ꯑꯩꯒꯤ ꯄꯨꯟꯁꯤꯗ ꯅꯨꯄꯤ ꯍꯥꯏꯕꯁꯦ ꯀꯣꯏꯖꯔꯛꯇꯦ꯫ ꯑꯩꯒꯤ ꯄꯨꯟꯁꯤꯗ ꯅꯤꯁꯥ ꯍꯥꯏꯕ ꯆꯥꯖꯔꯛꯇꯦ꯫ ꯑꯁꯦꯡꯕꯅꯦ, ꯑꯩꯈꯣꯏ ꯃꯥ ꯁꯥꯈꯤꯅꯦ꯫ ꯑꯩꯁꯦ ꯅꯤꯁꯥ ꯑꯝꯇ ꯆꯥꯖꯔꯛꯇꯦꯕ, ꯇꯁꯦꯡꯅ ꯍꯥꯏꯔꯕꯗ꯫ ꯅꯤꯁꯥꯁꯦ ꯍꯩꯅꯖꯗꯦꯕ, ꯇꯁꯦꯡꯅ ꯍꯥꯏꯔꯕꯗ꯫ ꯅꯪꯒꯤ ꯁꯦꯡꯗꯣꯛꯄꯒꯤ ꯇꯥꯟꯖꯥ ꯑꯃ ꯄꯤꯕꯤꯔꯤ, ꯁꯦꯡꯗꯣꯛꯍꯧꯔꯣ꯫ ꯍꯥꯏꯗꯤ ꯀꯔꯤꯗꯕꯨ ꯅꯤꯁꯥꯁꯦ ꯁꯤꯖꯤꯟꯅꯗꯣꯏꯅꯣ ꯍꯥꯏꯕꯅꯤꯗ꯫ ꯑꯩꯈꯣꯏ ꯅꯨꯄꯥ ꯑꯃ ꯑꯣꯏꯔꯒꯁꯨꯀꯣ, ꯍꯥꯏꯗꯤ ꯅꯣꯡ ꯐꯥꯗꯣꯛ ꯊꯛꯄꯕꯨꯗꯤ ꯀꯩꯁꯨ ꯀꯥꯏꯗꯦ, ꯑꯗꯨ ꯑꯣꯏꯇꯥꯔꯁꯨ ꯑꯩꯒꯤ ꯑꯣꯏꯅ ꯍꯩꯅꯖꯗꯦꯕ꯫ ꯑꯗꯨꯗꯨꯒꯤꯅꯤꯗ꯫ ꯂꯥꯏꯕꯛ ꯐꯩ, ꯃꯃꯥ ꯂꯥꯏꯕꯛ ꯐꯕꯤ꯫ ꯑꯩꯈꯣꯏ ꯃꯥꯒ ꯑꯩꯈꯣꯏ ꯆꯦꯒꯁꯤ ꯂꯣꯏ ꯂꯩꯔꯝꯃꯦ꯫ ꯂꯣꯏꯔꯦ꯫ ꯑꯩꯅ ꯃꯉꯣꯟꯗ ꯉꯝꯖꯕ ꯊꯝꯕꯤ ꯇꯥꯔꯦꯕ ꯃꯌꯥꯝꯁꯦ ꯇꯧꯔꯤꯁꯦ꯫ ꯌꯦꯡꯉꯣ꯫ ꯑꯩꯁꯦ ꯆꯥꯕ ꯇꯨꯝꯈꯤꯗꯧ ꯃꯥꯜꯂꯦ꯫ ꯑꯩꯈꯣꯏ ꯊꯣꯏꯊꯣꯏꯅ ꯁ꯭ꯄ꯭ꯔꯥꯏꯠ ꯍꯩꯖꯤꯜꯂꯛꯄꯗꯒꯤ ꯑꯩ ꯑꯗꯣ ꯆꯥꯖꯈꯤꯕ ꯃꯌꯥꯝꯗꯣ꯫ ꯐꯔꯤꯅꯦꯕ, ꯍꯣꯔꯦꯟ ꯀꯦꯛ ꯆꯥꯗꯣꯏꯅꯦ꯫ ꯍꯣꯔꯦꯟ ꯀꯦꯛ ꯃꯄꯨꯝ ꯑꯃ ꯄꯤꯖꯁꯦ꯫ ꯑꯗꯨ ꯃꯌꯥꯝ ꯂꯣꯏꯁꯤꯜꯂꯛꯄꯒꯤ ꯃꯇꯨꯡ ꯏꯟꯅꯀꯣ, ꯑꯩꯈꯣꯏ ꯆꯦꯁꯨ ꯆꯥꯕ ꯂꯣꯏꯁꯤꯜꯂꯛꯑꯦ, ꯑꯩꯈꯣꯏ ꯃꯥꯁꯨ ꯆꯥꯕ ꯂꯣꯏꯁꯤꯟꯈ꯭ꯔꯦ, ꯑꯩ ꯊꯟ ꯉꯥꯏꯔꯦꯕꯀꯣ꯫ ꯑꯗꯣ ꯑꯩ ꯈꯖꯤꯛ ꯈꯖꯤꯛ ꯑꯗꯨꯝ ꯆꯥꯖꯔ ꯂꯩꯖꯒꯦ꯫ ꯑꯗꯣ ꯃꯔꯛ ꯊꯠꯅ ꯃꯥꯗꯔꯁ ꯗꯦꯒꯤ ꯁ꯭ꯄꯦꯁꯦꯜ ꯑꯣꯏꯅ ꯑꯩꯈꯣꯏ ꯆꯦꯅ ꯏꯁꯩ ꯑꯃꯇꯪ ꯁꯛꯆꯔꯛꯆꯅꯤ꯫ ꯑꯩꯈꯣꯏ ꯃꯥꯅ ꯐꯖꯕ ꯏꯁꯩ ꯑꯝꯇ ꯍꯥꯏꯕꯤꯌꯣ꯫ ꯑꯩꯈꯣꯏ ꯃꯥꯒꯤ ꯄꯥꯝꯖꯕ ꯑꯩꯁꯦ ꯏꯁꯩ ꯑꯝꯇ꯫ ꯆꯥꯛ ꯆꯥꯕ ꯂꯣꯏꯔꯦ ꯍꯥꯏꯔꯝꯃꯣꯏꯗꯕꯅꯤ꯫ ꯍꯣꯏ, ꯆꯥꯛ ꯆꯥꯕ ꯂꯣꯏꯔꯕꯅꯤꯀꯣ ꯍꯧꯖꯤꯛ꯫ ꯆꯥꯛ ꯆꯥꯕ ꯂꯣꯏꯔꯕ, ꯆꯠꯄ ꯌꯥꯔꯦ꯫ ꯑꯗꯨ ꯏꯁꯩ ꯐꯖꯕ ꯑꯝꯇ ꯍꯥꯏꯕꯤꯌꯣ, ꯃꯥ ꯄꯥꯝꯖꯕ꯫ ꯃꯃꯥꯅꯅꯦ ꯈ꯭ꯋꯥꯏꯗꯒꯤ ꯄꯥꯝꯖꯕ ꯏꯁꯩꯗꯤ, ꯑꯩ ꯆꯤꯟꯐꯥ ꯄꯨꯕ ꯍꯥꯏꯔꯛꯎꯀꯣ꯫ ꯃꯃꯥꯡꯗꯁꯨ ꯑꯩ ꯌꯥꯝ ꯆꯣꯞꯈ꯭ꯔꯦ꯫ ꯆꯤꯟꯐꯥ ꯄꯨꯕ꯫ ꯑꯩꯅ ꯄꯥꯝꯖꯕ ꯏꯁꯩꯁꯦ, ꯑꯣ, ꯈꯝꯕꯜ ꯆꯥꯎꯕꯤ ꯈꯝꯗꯨꯅ ꯍꯥꯏꯕ꯭ꯔꯥ ꯀꯩꯅꯣ, ꯑꯩ ꯈꯪꯗ꯭ꯔꯦ꯫ ꯈꯪꯉꯦ, ꯈꯪꯉꯦ꯫ ꯋꯥꯍꯩꯗꯣ ꯈꯪꯗ꯭ꯔꯦ, ꯃꯃꯥ꯫ ꯈꯝꯕꯜ ꯆꯥꯎꯕꯤ ꯍꯥꯏꯗꯨꯅꯗꯤ ꯊꯥꯏꯅꯒꯤ ꯏꯁꯩ ꯑꯃ ꯂꯩꯕꯗꯣ꯫ ꯃꯥꯅꯦ, ꯃꯥꯅꯦ, ꯊꯥꯏꯅꯒꯤ꯫ ꯈꯝꯕꯜ ꯆꯥꯎꯕꯤ ꯍꯥꯏꯗꯨꯅ꯫ ꯑꯗꯨ ꯅꯪ ꯏꯁꯩ꯫ ꯀꯅꯥꯗ ꯈꯝꯕꯜ ꯆꯥꯎꯏ? ꯑꯗꯨ ꯏꯁꯩꯗꯣ꯫ ꯈꯝꯕꯜ ꯆꯥꯎꯏ ꯍꯥꯏꯗꯨꯅ ꯀꯥꯏꯅꯒ꯫ ꯑꯗꯨ ꯏꯁꯩꯗꯨꯅꯤ, ꯈꯝꯕꯜ ꯆꯥꯎꯕꯤ꯫ ꯑꯗꯨ ꯃꯇꯦꯛ ꯑꯃꯇ ꯁꯛꯄꯤꯌꯨ, ꯑꯩꯈꯣꯏ ꯃꯥꯒꯤ ꯃꯥꯗꯔꯁ ꯗꯦ ꯁ꯭ꯄꯦꯁꯤꯌꯦꯜ ꯑꯣꯏꯅ꯫ ꯃꯌꯥꯝꯅꯁꯨ ꯏꯁꯩꯗꯣ ꯑꯩꯈꯣꯏ ꯆꯦ ꯁꯛꯄꯗ ꯇꯥꯅꯤꯡꯉꯤ, ꯇꯥꯅꯤꯡꯉꯤ, ꯐꯖꯩ ꯂꯣꯏ ꯍꯥꯏꯕꯤꯔꯛꯑꯕꯅꯤ꯫ ꯑꯩꯈꯣꯏ ꯆꯦꯁꯨ ꯑꯩꯅ ꯍꯥꯏꯔꯕꯅꯤꯀꯣ, ꯃꯌꯥꯝ ꯁꯨꯃꯥꯏꯅ ꯀꯃꯦꯟꯇ ꯐꯖꯩ, ꯃꯇꯨꯡꯗꯁꯨ ꯏꯁꯩ ꯑꯃ ꯁꯛꯄꯤꯔꯛꯑꯣꯅ ꯍꯥꯏꯕꯁꯦ ꯑꯩꯈꯣꯏ ꯆꯦꯗꯁꯨ ꯑꯩꯅ ꯍꯥꯏꯖꯈ꯭ꯔꯕꯅꯤ꯫ ꯑꯗꯨꯗꯨꯅ ꯑꯩꯈꯣꯏ ꯆꯦ ꯑꯦꯛꯁꯦꯞ ꯇꯧꯗ ꯌꯥꯔꯣꯏꯀꯣ, ꯏꯁꯩ ꯍꯧꯖꯤꯛꯀꯤ ꯈꯝꯕꯜ ꯆꯥꯎꯕꯤ ꯍꯥꯏꯗꯨꯅ ꯑꯃꯨꯛꯇꯪ ꯁꯛꯄꯤꯔꯛꯑꯣ꯫ ꯑꯃꯨꯛ ꯃꯣꯏ ꯑꯃꯨꯛ ꯀꯥꯎꯔꯛꯑꯣꯏꯗ꯭ꯔꯣ? ꯃꯌꯦꯛꯇꯨ ꯐꯖꯅ꯫ ꯌꯥꯅꯤ, ꯑꯩ ꯑꯗꯨꯝ ꯅꯤꯡꯁꯤꯡꯍꯜꯂꯛꯀꯦ꯫ ꯑꯩꯅꯗꯤ ꯍꯥꯏꯖꯕꯅꯦ, ꯊꯣꯏꯅꯥꯎ ꯅꯪ ꯍꯦꯛ ꯇꯧꯕꯒ ꯃꯔꯛꯇ ꯊꯥꯖꯤꯜꯂꯒꯦ, ꯏꯁꯩ ꯁꯛꯑꯣ ꯍꯥꯏꯕꯁꯦ ꯍꯥꯏꯔꯛꯀꯅꯣ ꯍꯥꯏꯕꯅꯦꯕ꯫ ꯉꯁꯤꯁꯨ ꯑꯗꯨꯝ ꯈꯪꯍꯧꯗꯅ ꯍꯥꯏꯔꯛꯑꯦꯕ ꯑꯃꯨꯛ꯫ ꯍꯧꯖꯜꯂꯁꯤ, ꯍꯧꯖꯜꯂꯁꯤ, ꯀꯨꯏꯗꯔꯔꯣꯏꯁꯦ꯫ ꯀꯥꯎꯔꯁꯨ ꯀꯩꯁꯨ ꯀꯥꯏꯗꯦ, ꯀꯩꯅꯣ ꯇꯧꯗꯦꯗ, ꯑꯔꯥꯟꯕ ꯌꯥꯎꯔꯁꯨ ꯃꯌꯥꯝꯅ ꯉꯥꯛꯄꯤꯒꯅꯤ꯫ ꯑꯗꯨꯗꯤ ꯍꯧꯔꯁꯦ, ꯑꯩ 1, 2, 3 ꯍꯥꯏꯖꯔꯛꯑꯒꯦ꯫ ꯑꯗꯨꯗꯤ ꯑꯝꯇ ꯉꯥꯏꯈꯣꯍꯦ꯫ ꯀꯩꯅꯣ ꯏꯁꯩ ꯃꯌꯦꯛꯄꯨ ꯀꯥꯎꯊꯣꯛꯈ꯭ꯔꯦ꯫ ꯈꯝꯕꯜ ꯀꯩꯕ? ꯈꯝꯕꯜ ꯆꯥꯎꯕꯤ꯫ ꯑꯣ, ꯈꯝꯕꯜ ꯆꯥꯎꯕꯤ ꯍꯥꯏꯗꯨꯅ꯫ ꯑꯩ ꯍꯥꯏꯖꯔꯒꯦꯀꯣ꯫ ꯑꯗꯣ ꯃꯔꯛꯇ ꯀꯥꯎꯕꯁꯨ ꯍꯣꯏ, ꯀꯩꯝ ꯀꯥꯏꯗꯦ, ꯀꯩꯝ ꯀꯥꯏꯗꯦ, ꯅꯪ ꯁꯛꯆꯜꯂꯛꯑꯣꯕ꯫ ꯍꯣꯏ꯫ ꯔꯦꯗꯤ? 1, 2, 3, ꯒꯣ꯫ ꯈꯝꯕꯜ ꯆꯥꯎꯕꯤ ꯍꯥꯏꯗꯨꯅ ꯅꯪꯅ ꯑꯩꯕꯨ ꯁꯥꯎꯔꯤꯕꯔꯣ? ꯑꯩꯅ ꯅꯪꯕꯨ ꯅꯨꯡꯁꯤꯔꯝꯗ꯭ꯔꯕ ꯈꯣꯡꯊꯥꯡ ꯈꯨꯗꯤꯡ ꯌꯦꯡꯂꯝꯂꯣ꯫ ꯅꯪꯅ ꯑꯩꯕꯨ ꯁꯥꯎꯔꯤꯗꯣ ꯑꯩꯒꯤ ꯊꯃꯣꯏ ꯈꯪꯂꯝꯂꯕ, ꯅꯪꯅ ꯑꯩꯕꯨ ꯁꯥꯎꯔꯤꯗꯣ ꯑꯩꯒꯤ ꯊꯃꯣꯏ ꯈꯪꯂꯝꯂꯕ, ꯅꯪꯅ ꯑꯩꯕꯨ ꯍꯦꯟꯅ ꯅꯨꯡꯁꯤꯔꯝꯒꯅꯤ, ꯅꯪꯅ ꯑꯩꯕꯨ ꯍꯦꯟꯅ ꯅꯨꯡꯁꯤꯔꯝꯒꯅꯤ꯫ ꯅꯜꯂꯦ! ꯐꯖꯈ꯭ꯔꯦ, ꯌꯥꯝ ꯊꯤ ꯐꯖꯈ꯭ꯔꯦ꯫ ꯑꯩ ꯌꯥꯝ ꯏꯀꯥꯏꯖꯩꯀꯣ꯫ ꯐꯖꯈ꯭ꯔꯦ꯫ ꯑꯩ ꯌꯥꯝ ꯏꯀꯥꯏꯖꯩ꯫ ꯑꯗꯣ ꯍꯧꯖꯤꯛꯀꯤ ꯏꯁꯩ ꯑꯃ ꯁꯛꯑꯦꯗꯅ, ꯍꯟꯗꯛꯀꯤꯁꯤꯅ ꯑꯩꯅ ꯑꯃꯨꯛ ꯏꯁꯩ ꯑꯃ ꯍꯥꯏꯔꯛꯇꯧꯕ꯫ ꯊꯣꯏꯅꯥꯎ, ꯑꯃꯨꯛ ꯍꯧꯖꯤꯛ ꯑꯃꯗꯨꯅꯦ, ꯍꯧꯖꯤꯛꯀꯤꯗꯣ ꯑꯩꯈꯣꯏ ꯌꯥꯗꯦ, ꯃꯃꯥ ꯌꯥꯗꯦ꯫ ꯁꯛꯏꯅꯤꯗꯅꯀꯣ, ꯑꯃꯇꯪꯒ, ꯑꯗꯨ ꯂꯣꯏꯔꯦ꯫ ꯑꯃꯇꯪꯒ ꯌꯥꯗꯦ꯫ ꯏꯁꯩ ꯑꯃꯇꯪꯀꯣ꯫ ꯏꯁꯩꯁꯦ ꯑꯗꯨꯝ ꯌꯥꯝ ꯀꯃꯟ, ꯍꯥꯏꯗꯤ ꯃꯌꯥꯝ ꯇꯥꯟꯅꯕꯗꯤ ꯑꯣꯏꯗ꯭ꯔꯦꯀꯣ, ꯏꯁꯩꯁꯦ ꯀꯃꯟꯗꯤ ꯑꯣꯏꯗ꯭ꯔꯦꯕꯀꯣ꯫ ꯃꯌꯥꯝꯅ ꯇꯥꯟꯅꯔꯝꯕꯁꯨ ꯌꯥꯏ, ꯃꯤ ꯇꯥꯟꯅꯗ꯭ꯔꯗꯤ ꯀꯃꯥꯏꯅ ꯁꯤ ꯐꯥꯎ ꯄꯨꯔꯝꯗꯣꯏꯕ? ꯍꯣꯏ, ꯑꯩꯅ ꯑꯗꯨꯝ ꯊꯥꯕꯗ ꯇꯥꯔꯝꯅꯤꯗꯅ꯫ ꯍꯥꯏꯔꯣ, ꯍꯥꯏꯔꯣ꯫ ꯑꯩ ꯏꯁꯩꯗꯣ ꯍꯥꯟꯅ ꯍꯥꯏꯖꯔꯛꯀꯦꯕ꯫ ꯏꯁꯩꯗꯣ ꯃꯇꯦꯛ ꯈꯤꯇ꯫ ꯍꯥꯏꯗꯤ ꯇꯥꯗ꯭ꯔꯒꯗꯤ ꯑꯇꯣꯞꯄ ꯑꯃ ꯍꯥꯏꯔꯛꯀꯦꯕꯀꯣ, ꯇꯥꯔꯒꯗꯤ ꯑꯗꯨꯝ ꯇꯥꯔꯦꯅ ꯍꯥꯏꯕꯤꯔꯛꯑꯣꯕꯀꯣ꯫ ꯏꯁꯩꯁꯦ ꯀꯩꯅꯣꯗꯣ, ꯃꯃꯤꯡ ꯀꯥꯎꯔꯦꯅꯦꯕ꯫ ꯑꯩꯕꯨ ꯅꯥꯟꯊꯩꯕꯅ꯫ ꯑꯩꯕꯨ ꯅꯥꯊꯩꯕ ꯅꯪꯒꯤ ꯄꯨꯟꯁꯤꯅ ꯈꯣꯡꯊꯥꯡꯗꯤ ꯆꯤꯡꯅꯔꯤ꯫ ꯑꯩꯕꯨ ꯀꯥꯎꯔꯦ꯫ ꯈꯣꯡꯊꯥꯡꯗꯤ ꯆꯤꯡꯅꯔꯤ꯫ ꯃꯌꯦꯛ ꯁꯤꯗꯣꯛꯄꯒꯤ ꯃꯑꯣꯡꯗꯣ ꯑꯃꯨꯛ ꯂꯥꯛꯇꯣꯏꯔꯕ ꯍꯧꯖꯤꯛ? ꯑꯗꯨꯒꯤ ꯏꯁꯩ ꯃꯇꯦꯛꯇꯣ ꯀꯥꯎꯗꯤ ꯀꯥꯎꯔꯦ, ꯏꯁꯩ ꯃꯌꯦꯛꯇꯣ ꯍꯥꯏꯗꯤ꯫ ꯆꯨꯝꯕ ꯂꯥꯟꯕꯗꯤ ꯈꯪꯗꯦ, ꯃꯇꯦꯛ ꯑꯃꯗꯤ ꯉꯪꯒꯦ, ꯃꯥꯏꯁꯦ ꯈꯤꯇꯪ ꯈꯤꯇꯪꯗꯤ ꯋꯥꯈꯜ ꯂꯥꯛꯀꯦ ꯇꯧꯋꯦ꯫ ꯑꯩꯕꯨ ꯅꯥꯊꯩꯕ꯫ ꯃꯥꯏꯁꯦ ꯑꯩꯁꯦ ꯍꯌꯦꯡꯈꯩꯗꯤ ꯇꯧꯕꯗ ꯍꯥꯟꯅ ꯄ꯭ꯔꯦꯛꯇꯤꯁ ꯇꯧꯔꯒꯀꯣ, ꯐꯖꯅ ꯇꯧꯔꯛꯀꯦ꯫ ꯑꯩꯕꯨ ꯅꯥꯊꯩꯕ꯫ ꯃꯣꯏꯅ ꯈꯪꯍꯧꯗꯅ ꯍꯦꯛꯇ ꯍꯥꯏꯖꯤꯜꯂꯛꯄ ꯑꯃꯨꯛ ꯑꯃꯨꯛ ꯇꯧꯋꯦꯕ꯫ ꯑꯗꯣ ꯑꯩꯁꯨ ꯉꯥꯎꯋꯦꯕ ꯀꯣꯛꯇ꯫ ꯏꯁꯩꯗꯣ ꯃꯌꯥꯝ ꯊꯥꯏꯅ ꯆꯤꯟꯐꯥ ꯄꯨꯈꯤꯕꯅꯤꯅ꯫ ꯑꯗꯨ ꯃꯇꯦꯛꯇꯣ꯫ ꯑꯩꯕꯨ ꯅꯥꯊꯩꯕꯀꯣ꯫ ꯑꯩꯕꯨ ꯅꯥꯊꯩꯕ꯫ ꯑꯗꯨꯅ ꯃꯌꯥꯝ ꯍꯧꯅꯕ ꯑꯩ 1, 2, 3 ꯍꯥꯏꯖꯔꯛꯑꯒꯦ꯫ ꯑꯃꯨꯛꯁꯨꯀꯣ, ꯔꯦꯗꯤ, 1, 2, 3, ꯒꯣ! ꯑꯩꯕꯨ ꯅꯥꯊꯩꯕ ꯅꯪꯒꯤ ꯄꯨꯟꯁꯤꯅ ꯈꯣꯡꯊꯥꯡꯗꯤ ꯆꯤꯡꯕꯤꯔꯤ ꯅꯪꯅ ꯑꯩꯒꯤ, ꯅꯪꯒꯤ ꯈꯣꯟꯖꯦꯜꯅ ꯍꯥꯞꯂꯁꯨ ꯆꯩꯅꯥ ꯐꯥꯎꯔꯤꯌꯦ ꯇꯥꯅꯤꯡꯕꯒꯤ ꯅꯪꯒꯤ ꯋꯥꯍꯩ꯫ ꯎꯍꯜꯂꯔꯣꯏ ꯑꯩꯅ, ꯇꯥꯍꯜꯂꯔꯣꯏ ꯈꯟꯅ, ꯀꯔꯤꯒꯤꯅꯣ ꯅꯪꯅ ꯂꯣꯠꯈ꯭ꯔꯕꯤ ꯅꯪꯕꯨ ꯎꯅꯤꯡꯕ꯫ ꯐꯖꯩ, ꯐꯖꯩ꯫ ꯆꯨꯝꯕ꯭ꯔꯣ ꯃꯌꯦꯛꯇꯣ? ꯆꯨꯝꯃꯦ, ꯆꯨꯝꯃꯦ꯫ ꯑꯩꯗꯣ ꯈꯤꯇꯪ ꯈꯤꯇꯪ ꯂꯥꯛꯄꯗ ꯍꯥꯏꯖꯤꯟꯈꯤꯕꯅꯤꯀꯣ꯫ ꯃꯥꯅꯦ, ꯃꯥꯅꯦ꯫ ꯃꯌꯦꯛꯇꯣ ꯁꯣꯏꯔꯁꯨ ꯉꯥꯛꯄꯤꯌꯨꯀꯣ꯫ ꯑꯩꯈꯣꯏ ꯆꯦꯅ ꯏꯁꯩꯁꯦꯀꯣ, ꯑꯩꯅ ꯑꯗꯨꯝ ꯊꯥꯏꯌꯦꯕ, ꯑꯩ ꯀꯥꯎꯗꯤ ꯀꯥꯎꯊꯣꯛꯈ꯭ꯔꯤꯁꯤꯅ ꯑꯇꯩ ꯃꯥꯅ ꯅꯠꯇꯦꯕ꯫ ꯊꯥꯕꯗꯤ ꯈꯪꯉꯤꯅꯤ ꯏꯁꯩꯗꯣ꯫ ꯑꯩ ꯏꯁꯩꯁꯦ ꯑꯗꯨꯝ ꯇꯥꯏ, ꯑꯩ ꯃꯅꯤꯄꯨꯔꯤ ꯑꯌꯥꯝꯕꯗꯤ꯫ ꯏꯁꯩꯁꯦ ꯁꯨꯝ ꯑꯔꯤ ꯑꯔꯤꯕꯁꯦ ꯑꯗꯨꯝ ꯌꯥꯝ ꯇꯥꯏꯌꯦꯕ꯫ ꯇꯥꯕꯅꯦ, ꯌꯥꯝ ꯇꯥꯕꯅꯦ꯫ ꯑꯔꯤ ꯑꯔꯤꯕ ꯁꯨꯝ ꯑꯗꯨꯗꯩ ꯈꯪꯉꯤꯅꯦ ꯑꯩꯁꯨ꯫ ꯇꯥꯕꯗꯨꯗ ꯑꯩꯗꯤ ꯀꯥꯎꯊꯣꯛꯈꯤꯕꯁꯤꯅ ꯑꯇꯩ ꯅꯠꯇꯕ, ꯑꯩꯅ ꯁꯨꯝ ꯏꯪꯂꯤꯁ ꯍꯥꯏꯗꯤ ꯑꯃ ꯑꯃꯒꯤ ꯃꯌꯥꯝ ꯑꯃ ꯇꯥꯔꯛꯄ, ꯁꯨꯝ ꯃꯅꯤꯄꯨꯔꯤ ꯏꯁꯩꯁꯦ ꯀꯩ ꯍꯥꯏꯅꯤ, ꯁꯨꯝ ꯑꯩꯅ ꯁꯛꯄꯁꯦ ꯀꯌꯥ ꯍꯩꯇꯕꯅꯤꯅ, ꯍꯥꯏꯐꯦꯠ ꯇꯥꯈ꯭ꯔꯗꯤ ꯑꯗꯨꯝ ꯈꯪꯒꯗꯧꯕ꯫ ꯃꯥꯅ ꯍꯥꯏꯐꯦꯠ ꯇꯥꯔꯒ ꯑꯩꯉꯣꯟꯗ ꯁꯨꯝ ꯁꯛꯍꯟꯕ꯫ ꯍꯣꯏ, ꯑꯗꯨꯗꯨꯒꯤ꯫ ꯃꯊꯪꯗꯤ ꯑꯩꯁꯨ ꯍꯥꯏꯐꯦꯠ ꯇꯥꯔ ꯃꯉꯣꯟꯗ ꯁꯛꯍꯜꯂꯛꯀꯦ꯫ ꯑꯩꯗꯤ ꯉꯝꯃꯣꯏ꯫ ꯑꯩ ꯍꯥꯏꯐꯦꯠ ꯇꯥꯒꯦ, ꯑꯗꯨꯝ ꯃꯥ ꯁꯛꯍꯜꯂꯛꯀꯦ꯫ ꯃꯥ ꯅꯨꯡꯉꯥꯏꯕ꯭ꯔꯥ ꯌꯦꯡꯒꯦ, ꯑꯗꯨꯝ ꯀꯥꯟ ꯈꯪꯅꯤꯕ꯫ ꯑꯩꯗꯤ ꯍꯩꯇꯦ, ꯑꯩꯗꯤ ꯍꯩꯇꯦ꯫ ꯆꯨꯝ ꯃꯌꯦꯛꯀꯨꯝꯕ ꯁꯣꯏꯕꯗꯣ ꯌꯥꯝ ꯅꯨꯡꯉꯥꯏꯖꯗꯦꯕꯀꯣ, ꯑꯗꯨꯒꯤꯅꯦꯕ꯫ ꯃꯤ ꯃꯌꯦꯛꯇꯣ ꯆꯨꯝ ꯆꯨꯝ ꯁꯛꯆꯕꯗꯨꯗꯤ ꯐꯩꯗꯅꯀꯣ, ꯑꯗꯨꯒꯤꯅꯤꯗ꯫ ꯑꯩꯈꯣꯏ ꯆꯦꯁꯨ ꯏꯁꯩꯁꯦ ꯐꯖꯅ ꯈꯪꯉ, ꯃꯥꯁꯨ ꯃꯇꯦꯛ ꯈꯤꯇꯪ ꯁꯛꯏꯁꯦ, ꯑꯩ ꯏꯁꯩꯗꯣ ꯐꯨꯜ ꯈꯪꯉꯗꯤ ꯐꯨꯜ ꯁꯛ ꯌꯥꯕꯗꯣ꯫ ꯍꯣꯏ, ꯍꯧꯔꯛꯄꯒꯤ ꯚꯔꯁꯇꯣ ꯈꯪꯕꯅꯤꯅ꯫ ꯑꯗꯨꯅ ꯏꯁꯩꯒꯤ ꯀꯟꯇꯦꯟ ꯑꯃ ꯃꯊꯪꯗ ꯁꯦꯝꯃꯛꯑꯣꯅ ꯍꯥꯏꯖꯔꯛꯑꯗꯤ, ꯃꯌꯥꯝ ꯍꯥꯏꯕꯤꯔꯛꯑꯒꯗꯤꯀꯣ, ꯃꯊꯪꯗ ꯁꯦꯝꯖꯔꯛꯀꯦꯕ, ꯏꯁꯩꯒꯤ ꯑꯣꯏꯅ ꯀꯟꯇꯦꯟ ꯍꯥꯏꯇꯥꯔꯦ꯫ ꯑꯩꯈꯣꯏ ꯏꯃꯥꯟꯅꯕ ꯑꯃꯒ ꯇꯧꯔꯒ ꯏꯁꯩ ꯒꯤꯇꯔ ꯈꯣꯡꯍꯜꯂꯛꯑꯒꯀꯣ, ꯑꯗꯨꯃꯥꯏꯅ ꯇꯧꯔꯒ ꯌꯥꯝ ꯅꯥꯟꯅ, ꯌꯥꯝ ꯅꯥꯟꯅ꯫ ꯑꯗꯨꯗꯗꯤ ꯅꯪ ꯈꯪꯅꯤꯗꯅ, ꯅꯪ ꯉꯥꯛꯇ ꯁꯛꯍꯟꯒꯦ꯫ ꯑꯗꯨꯗ ꯑꯩꯅ ꯌꯥꯝ ꯅꯥꯟꯅ ꯒꯤꯇꯔꯒ ꯈꯣꯡꯉꯒ ꯌꯥꯝ ꯊꯤꯅ ꯅꯥꯟꯕ ꯃꯑꯣꯡ ꯑꯃꯗ ꯁꯤꯟꯖꯔꯛꯀꯦꯀꯣ꯫ ꯃꯌꯥꯝꯅ ꯀꯃꯦꯟꯇ ꯍꯥꯏꯕꯤꯔꯝꯃꯣ, ꯍꯥꯏꯗꯤ ꯏꯁꯩꯒꯤ ꯁꯛꯅꯕ ꯍꯥꯏꯕꯤꯔꯛꯑꯣ꯫ ꯏꯁꯩ ꯁꯛꯑꯗꯤ ꯑꯁ ꯃꯤ ꯂꯣꯏ ꯀꯥꯏ ꯀꯥꯏ ꯆꯦꯟꯅꯗꯣꯏꯅꯤ꯫ ꯑꯃꯨꯛ ꯂꯩꯔꯝꯗ ꯑꯩꯅ ꯏꯁꯩ ꯁꯛꯄ ꯍꯪꯒꯠꯂꯛꯄꯗ ꯑꯃꯗ ꯃꯤ ꯑꯃ ꯚꯥꯕꯣꯛ ꯂꯩꯔꯝꯗꯕꯗꯣ꯫ ꯃꯤꯠ ꯀꯨꯏꯁꯜꯂ ꯊꯋꯥꯏ ꯇꯥꯅ ꯁꯛꯆꯕꯗ꯫ ꯊꯣꯏꯅꯥꯎꯗꯣ ꯀꯦꯛ ꯆꯥꯔꯁꯦ꯫ ꯆꯥꯔꯁꯦ꯫ ꯑꯩꯗꯣ ꯀꯦꯛ ꯆꯥꯅꯤꯡꯉꯛꯄ꯫ ꯃꯌꯥꯝ ꯀꯦꯛꯁꯦ ꯑꯃꯨꯛ ꯆꯥꯕ ꯍꯧꯖꯔꯛꯑꯒꯦ꯫ ꯑꯗꯨ ꯀꯦꯛꯁꯦ ꯑꯅꯤꯁꯦ, ꯑꯅꯤ ꯆꯥꯔꯣꯏ ꯀꯩꯅꯣꯗꯤ꯫ ꯑꯅꯤꯗꯣ ꯉꯝꯃꯔꯣꯏꯕ꯫ ꯑꯃꯗꯨꯗꯤ ꯊꯝꯈ꯭ꯔꯅꯤ꯫ ꯑꯃꯁꯦ ꯁꯤꯐꯥꯎ ꯆꯥꯕ ꯉꯝꯒꯗ꯭ꯔꯥ ꯉꯝꯃꯣꯏꯗ꯭ꯔꯥꯕꯨ ꯈꯪꯕ ꯅꯠꯇꯦꯕ꯫ ꯑꯗꯨ ꯑꯃꯗꯣ ꯑꯃꯨꯛ ꯌꯥꯎꯔꯗꯤ꯫ ꯑꯗꯣ ꯑꯩꯅ ꯃꯉꯣꯟꯗ ꯈꯪꯕ꯭ꯔꯥ, ꯀꯦꯛ ꯉꯥꯛꯇ ꯆꯥꯁꯦꯅ ꯍꯥꯏꯌꯦꯕ꯫ ꯑꯗꯣ ꯃꯥ ꯍꯣꯏ, ꯀꯦꯛ ꯉꯥꯛꯇ ꯆꯥꯕꯗꯨꯁꯨ ꯑꯃꯨꯛ ꯆꯥꯅꯤꯡꯗꯦ꯫ ꯅꯨꯡꯗꯥꯡ ꯑꯣꯏꯕꯅꯤꯅ ꯀꯦꯛꯇꯨꯁꯨ ꯑꯃꯨꯛ ꯀꯌꯥ ꯀꯩꯗꯧꯗꯦꯕꯀꯣ꯫ ꯑꯗꯨꯗꯨꯅ ꯑꯗꯨꯝ ꯀꯛꯑꯒ꯫ ꯊꯣꯏꯅꯥꯎ ꯀꯛꯍꯜꯂꯣ꯫ ꯑꯩ ꯀꯛꯂꯛꯑꯣꯔꯥ? ꯀꯦꯛꯁꯦ ꯆꯥꯕ ꯉꯝꯈꯤꯗ꯭ꯔꯣ? ꯑꯗꯨ ꯑꯣꯏꯁꯨ ꯉꯁꯥꯏꯒꯤ ꯈꯪꯗꯦ, ꯑꯩ ꯆꯥꯅꯤꯡꯕ ꯌꯥꯝꯅ ꯐꯥꯎꯈꯤꯕꯗꯣ, ꯑꯗꯨ ꯆꯥꯅꯤꯡ ꯆꯥꯅꯤꯡ ꯆꯥꯍꯧꯗꯕꯗꯣ꯫ ꯑꯁ, ꯑꯩ ꯄꯨꯛꯀ ꯂꯣꯏ ꯌꯥꯝ ꯆꯥꯛꯆꯕꯗꯣ ꯑꯩꯉꯣꯟꯗ꯫ ꯁꯤꯁꯦ ꯆꯥꯕ ꯂꯣꯏꯔꯒ ꯕꯦꯁꯣꯖꯥꯏꯝ ꯑꯃꯨꯛ ꯇꯨꯝꯅꯕ ꯕꯦꯁꯣꯖꯥꯏꯝ ꯆꯥ꯫ ꯁ꯭ꯄ꯭ꯔꯥꯏꯠ ꯂꯩꯔꯤ, ꯁ꯭ꯄ꯭ꯔꯥꯏꯠ꯫ ꯀꯦꯛ ꯑꯃꯨꯛ ꯆꯥꯁꯟ, ꯆꯥ ꯑꯃꯨꯛ ꯆꯥ꯫ ꯐꯖꯗꯣꯔꯤ꯫ ꯑꯩꯗꯤ ꯀꯦꯛꯄꯨ ꯍꯥꯏꯕꯗꯤ ꯑꯁ ꯊꯃꯣꯏꯁꯦ ꯄꯦꯜꯂꯦ꯫ ꯀꯦꯛꯁꯨ ꯍꯥꯎꯋꯦ, ꯐ꯭ꯔꯤꯖꯇꯒ ꯊꯝꯃꯗꯤ ꯑꯃꯨꯛ ꯍꯦꯟꯅ ꯍꯥꯎꯋꯦ꯫ ꯃꯥꯗꯤ ꯀ꯭ꯔꯤꯝꯁꯦ ꯀꯌꯥ ꯑꯗꯨꯗꯤ ꯃꯅꯨꯡꯗ ꯀꯣꯊꯣꯛꯑ ꯆꯥꯎ꯫ ꯃꯅꯨꯡꯁꯦ ꯑꯃꯨꯛ ꯀꯣꯊꯣꯔꯛꯑꯒꯦ꯫ ꯃꯅꯨꯡꯁꯦ ꯐꯖꯅ ꯍꯣꯜꯂꯒꯦ꯫ ꯆꯥꯁꯦ꯫ ꯍꯥꯎꯋꯦ꯫ ꯍꯥꯎꯗ꯭ꯔꯥ? ꯍꯥꯎꯅꯤꯅ꯫ ꯀꯦꯛꯅꯕꯨ ꯍꯦꯟꯅ ꯍꯥꯎꯕꯒꯨꯝ ꯇꯧꯁꯤꯜꯂꯦ꯫ ꯍꯥꯏꯕꯤꯗꯣ꯫ ꯀꯦꯛꯁꯦ ꯆꯥ ꯍꯦꯛꯇꯥꯗꯤ ꯂꯦꯞꯅꯤꯡꯗꯕꯅꯦ ꯍꯥꯏꯕ꯫ ꯃꯃꯥꯗꯤ ꯀ꯭ꯔꯤꯝꯁꯦ ꯀꯌꯥ ꯄꯥꯝꯗꯦꯕ꯫ ꯀ꯭ꯔꯤꯝ ꯌꯥꯎꯗꯕꯤꯗ꯫ ꯅꯪꯗꯤ ꯀ꯭ꯔꯤꯝ ꯌꯥꯎꯗꯕꯤ ꯁꯥꯟꯅ ꯇꯥꯔꯦ꯫ ꯌꯥꯎꯔꯁꯨ ꯑꯁꯤ ꯌꯥꯔꯦ, ꯑꯗꯨꯝ ꯀꯩꯁꯨ ꯀꯥꯏꯗꯦ꯫ ꯑꯗꯨꯗ ꯌꯥꯝ ꯌꯥꯎꯕꯗꯣ, ꯌꯥꯝ ꯌꯥꯎꯕ ꯂꯩꯗꯅ, ꯑꯗꯨꯝꯕ ꯃꯥꯅ ꯄꯥꯝꯗꯕ꯫ ꯁꯤ ꯌꯥꯔꯦ꯫ ꯆꯦꯆꯦ ꯈꯤꯇ ꯈꯥꯏꯕꯤꯌꯣ꯫ ꯑꯩꯗꯤ ꯉꯁꯥꯏꯒꯤ ꯏꯁꯇ꯭ꯔꯣꯕꯦꯔꯤ ꯆꯥꯅꯤꯡꯕꯅꯦ꯫ ꯏꯁꯇ꯭ꯔꯣꯕꯦꯔꯤ꯫ ꯌꯥꯔꯅꯤꯗ, ꯇꯣꯛꯑꯁꯦ꯫ ꯆꯦꯆꯦ ꯂꯧꯔꯣ꯫ ꯁꯅꯥ, ꯁꯤꯒꯤꯗꯤ ꯀꯛꯊꯠꯂꯣ꯫ ꯃꯊꯛꯀꯤꯗ? ꯑꯗꯨꯗꯣ꯫ ꯑꯗꯨ ꯌꯥꯔꯦ꯫ ꯂꯧ꯫ ꯇꯜꯂꯦ ꯁꯤꯗꯤ, ꯅꯪꯒꯤꯁꯦ ꯌꯥꯝ ꯆꯥꯎꯃꯜꯂꯦ, ꯄꯥꯏꯕꯗ ꯀꯦꯟꯈ꯭ꯔꯅꯤꯌꯦ꯫ ꯁꯨꯃꯥꯏꯅ ꯄꯥꯏꯔꯒꯦ꯫ ꯄꯥꯏꯔꯣ, ꯄꯥꯏꯔꯣ꯫ ꯌꯥꯔꯦ꯫ ꯄꯨꯂꯞ ꯀꯦꯟꯊꯔꯛꯑꯅꯤ꯫ ꯀꯦꯟꯊꯔꯁꯅꯨ꯫ ꯑꯗꯣ꯫ ꯉꯁꯥꯏ ꯆꯥꯛ ꯆꯥꯕꯗꯅꯦ, ꯌꯥꯁꯦ ꯌꯥꯝ ꯂꯥꯎꯅ ꯀꯥꯅꯤꯡꯗꯦꯕꯀꯣ꯫ ꯍꯦꯛ ꯆꯥꯕꯗ ꯌꯥꯁꯦ ꯌꯥꯝ ꯂꯥꯎꯅ ꯀꯥꯅꯤꯡꯕ ꯋꯥꯅꯤ꯫ ꯆꯥꯅꯤꯡꯕ ꯑꯣꯏꯕꯒꯤ꯫ ꯆꯥꯅꯤꯡꯕꯒꯤ꯫ ꯑꯆꯧꯕꯒꯁꯦ ꯍꯧꯖꯤꯛ ꯎꯝꯖꯟꯕꯗꯣ ꯆꯥꯛ ꯀꯥꯏ ꯍꯧꯖꯤꯛ꯫ ꯑꯗꯣ ꯀꯦꯛꯁꯦ ꯌꯥꯝ ꯇꯣꯏꯅ ꯆꯥ ꯌꯥꯄꯣꯠꯇꯦꯗ꯫ ꯍꯛꯆꯥꯡꯗ ꯍꯛꯆꯥꯡ ꯌꯥꯝ ꯃꯥꯅꯦ, ꯌꯥꯝ ꯆꯥꯎꯈꯠꯄꯅꯦ꯫ ꯃꯥꯅꯦ꯫ ꯍꯥꯏꯗꯤ ꯐꯦꯠꯀꯤ ꯁꯔꯨꯛ ꯌꯥꯝ ꯌꯥꯎꯋꯦꯕ꯫ ꯃꯥꯅꯦ꯫ ꯑꯗꯨꯅ ꯑꯃꯨꯛ ꯊꯥ ꯑꯃ ꯃꯅꯨꯡꯗ ꯈꯔ ꯈꯔ ꯆꯥꯕ ꯋꯥꯅꯤ꯫ ꯑꯩꯁꯨ ꯌꯥꯝ ꯇꯣꯏꯅ ꯆꯥꯗ꯭ꯔꯦꯗ꯫ ꯁꯨꯝ ꯑꯃ ꯑꯃꯒꯤ ꯕꯥꯔꯗꯦꯒꯨꯝꯕ ꯂꯥꯛꯑꯀꯥꯟꯗ, ꯑꯣꯀꯦꯖꯟ ꯑꯃ ꯂꯥꯛꯑꯀꯥꯟꯗ ꯇꯧꯕ ꯋꯥꯅꯤ꯫ ꯃꯥꯅꯦ꯫ ꯅꯠꯇ꯭ꯔꯗꯤ ꯄꯥꯛ ꯇꯧꯗꯦꯕ꯫ ꯑꯁ, ꯍꯥꯟꯅꯗꯤ ꯌꯥꯝ ꯆꯥꯔꯝꯃꯤꯀꯣ, ꯊꯥꯏꯅꯗꯤ꯫ ꯀꯦꯛꯇꯪ ꯆꯥꯔꯗꯤ ꯄꯨꯛꯇꯤ ꯐꯖꯅ ꯊꯟꯒꯠꯀꯅꯤ꯫ ꯁꯦ꯫ ꯁꯦ, ꯆꯥꯁꯤꯜꯂꯣ, ꯉꯝꯃꯗꯤ꯫ ꯆꯥꯁꯤꯜꯂꯣ꯫ ꯁꯅꯥꯗꯤ ꯌꯥꯔꯅꯤ꯫ ꯌꯥꯔꯅꯤ꯫ ꯃꯃꯥꯁꯨ ꯌꯥꯔꯦ꯫ ꯃꯌꯥꯝ ꯆꯥꯕꯁꯦ ꯇꯁꯦꯡꯅ ꯉꯝꯃꯛꯇ꯭ꯔꯦ꯫ ꯑꯩꯈꯣꯏꯁꯦ ꯉꯝꯅꯕꯗꯤ ꯍꯣꯠꯅꯖꯕꯅꯤꯀꯣ꯫ ꯆꯥꯛꯁꯨ ꯉꯝꯗ꯭ꯔꯦ, ꯀꯦꯛꯁꯨ ꯉꯝꯗ꯭ꯔꯦ꯫ ꯀꯦꯛꯁꯦ ꯑꯃ ꯐꯥꯎ ꯂꯦꯝꯃꯤꯕꯅꯦ ꯍꯥꯏꯁꯦ꯫ ꯑꯃꯗꯨꯁꯨ ꯑꯩꯈꯣꯏꯁꯦ ꯌꯥꯔꯒꯗꯤ ꯑꯅꯤ ꯆꯥꯖꯒꯦ ꯇꯧꯕꯅꯦ, ꯑꯗꯨꯕꯨ ꯎꯄꯥꯏ ꯂꯩꯇꯦ, ꯑꯃ ꯐꯥꯎ ꯉꯝꯗ꯭ꯔꯦ꯫ ꯑꯗꯨꯗꯨꯅ ꯚꯤꯗꯤꯑꯣꯁꯤ ꯃꯇꯥꯡ ꯑꯁꯤꯗ ꯂꯣꯏꯁꯤꯟꯖꯔꯒꯦ ꯀꯣ꯫ ꯕꯥꯏ ꯕꯥꯏ꯫ ꯕꯥꯏ ꯕꯥꯏ, ꯕꯥꯏ ꯕꯥꯏ, ꯕꯥꯏ ꯕꯥꯏ꯫ ꯕꯥꯏ ꯕꯥꯏ꯫